ꯅꯈꯣꯏ ꯃꯗꯨꯗꯤ ꯃꯗꯤꯌꯟ ꯋꯥꯂꯥꯁꯤꯡ ꯑꯁꯤ ꯃꯥꯡ ꯇꯥꯛꯂꯕꯅꯤ, ꯑꯜꯂꯥꯍꯒꯤ ꯔꯍꯃꯠꯇꯒꯤ ꯗꯨꯔ ꯑꯣꯏꯔꯕꯅꯤ ꯃꯈꯣꯏꯁꯤ꯫ ꯃꯑꯣꯡ, ꯖꯩꯁꯦ ꯀꯤ ꯈꯨꯗꯝ ꯑꯣꯏꯅ ꯍꯥꯏꯔ ꯃꯇꯝꯗ, ꯕꯩꯗ ꯁꯃꯨ, ꯁꯃꯨꯗꯀꯤ ꯀꯧꯝꯁꯤꯡꯅ ꯑꯜꯂꯥꯍꯒꯤ ꯔꯍꯃꯠꯇꯒꯤ ꯗꯨꯔ ꯑꯣꯏꯔꯒ ꯑꯜꯂꯥꯍꯒꯤ ꯑꯁꯥꯎꯕ ꯐꯪꯈꯤꯕꯒꯨꯝ ꯃꯈꯣꯏꯁꯨ ꯐꯪꯈ꯭ꯔꯕꯅꯤ꯫ ꯃꯈꯥ ꯇꯥꯕꯗ ꯑꯃꯨꯛꯀ ꯅꯕꯤꯒꯤ ꯃꯨꯁꯥꯒꯤ ꯋꯥꯔꯤ ꯂꯤꯔꯦ꯫ ꯍꯦ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯀꯧꯃꯦ ꯁꯃꯨꯗꯅ ꯐꯪꯈꯤꯕ, ꯀꯧꯃꯦ ꯁꯨꯑꯩꯕꯀꯤ ꯃꯗꯤꯌꯟ ꯋꯥꯂꯥꯅ ꯐꯪꯈꯤꯕ, ꯀꯧꯃꯦ ꯂꯨꯠꯅ ꯐꯪꯈꯤꯕ ꯑꯖꯥꯕ, ꯀꯧꯃꯦ ꯑꯥꯗꯅ ꯐꯪꯈꯤꯕ ꯑꯖꯥꯕ ꯄꯨꯝꯅꯃꯛꯇꯣ ꯍꯥꯏꯕ ꯏꯟꯗꯕ ꯑꯜꯂꯥꯍꯒꯤ ꯍꯨꯀꯨꯝꯕꯨ ꯁꯤꯡꯅꯕꯗꯒꯤ, ꯏꯟꯀꯥꯔ ꯇꯧꯕꯗꯒꯤ ꯉꯥꯛꯇ ꯐꯪꯈꯤꯕꯅꯤ꯫ ꯃꯔꯝ ꯑꯗꯨꯅ ꯅꯪꯒꯤ ꯎꯝꯃꯠꯁꯤꯡꯗꯁꯨ ꯐꯪꯉꯣꯏ ꯍꯥꯏꯅꯤꯡꯉꯥꯏ ꯂꯩꯇꯦ, ꯑꯩꯒꯤ ꯍꯥꯏꯕꯤꯔꯛꯇꯕ ꯇꯥꯔꯒꯗꯤ꯫ ꯅꯪ ꯅꯪꯒꯤ ꯎꯝꯃꯠꯁꯤꯡꯗ ꯇꯜꯀꯤꯟ ꯇꯧꯋꯣ, ꯅꯁꯤꯍꯠ ꯇꯧꯋꯣ, ꯅꯪ ꯃꯈꯣꯏꯕꯨ ꯀꯤꯍꯜꯂꯣ꯫ ꯃꯃꯥꯡꯊꯛꯇ ꯍꯧꯈꯤꯕ ꯅꯕꯤꯁꯤꯡꯒꯤ ꯋꯥꯔꯤ, ꯃꯃꯥꯡꯊꯛꯇ ꯍꯧꯈꯤꯕ ꯕꯁꯇꯤ ꯋꯥꯂꯥꯁꯤꯡꯒꯤ ꯊꯧꯗꯣꯛ ꯋꯥꯊꯣꯛꯁꯤꯡꯁꯤ ꯅꯪ ꯅꯪꯒꯤ ꯎꯝꯃꯠꯁꯤꯡꯗ ꯂꯤꯔꯒ ꯇꯥꯍꯜꯂꯨ꯫ ꯍꯥꯏꯕ ꯏꯟꯗꯕꯁꯤꯡꯗ ꯁꯨꯝꯕ ꯑꯖꯥꯕ ꯄꯤꯈꯤ ꯍꯥꯏꯕꯁꯤ ꯇꯥꯍꯜꯂꯒ ꯃꯈꯣꯏꯕꯨ ꯀꯤꯍꯜꯂꯨ, ꯑꯗꯨꯒ ꯏꯃꯥꯟ ꯄꯨꯔꯛꯍꯜꯂꯨꯅꯦ ꯑꯩꯒꯤ ꯃꯥꯏꯀꯩꯗ ꯍꯥꯏꯅ ꯑꯜꯂꯥꯍꯅ ꯃꯃꯥꯡꯊꯛꯀꯤ ꯅꯕꯤꯒꯤ ꯋꯥꯔꯤ ꯀꯌꯥ ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯂꯤꯔꯒ ꯇꯥꯍꯟꯕꯩ ꯋꯥꯅꯤꯗ꯫ أعوذ بالله من الشيطان الرجيم. بسم الله الرحمن الرحيم. قالوا يا شعيب ما نفقه كثيرا مما تقول وإنا لنراك فينا ضعيفا ولولا رهطك لرجمناك وما أنت علينا بعزيز. قالوا، ꯉꯔꯥꯡꯒꯤ ꯄꯔꯥꯗ ꯍꯖꯔꯠ ꯁꯨꯑꯩꯕ ꯑꯂꯩꯍꯤ ꯁꯂꯥꯇꯨ ꯋꯁꯁꯂꯥꯝꯅ ꯃꯍꯥꯛꯀꯤ ꯀꯧꯝꯒꯤ ꯃꯤꯑꯣꯏꯁꯤꯡꯗ ꯍꯥꯏ, ꯅꯈꯣꯏ ꯑꯜꯂꯥꯍꯕꯨ ꯏꯟꯀꯥꯔ ꯇꯧꯒꯅꯨ, ꯁꯤꯔꯛꯀ ꯇꯧꯒꯅꯨ, ꯀꯨꯐꯨꯔꯒꯤ ꯊꯕꯛ ꯇꯧꯒꯅꯨ꯫ ꯑꯅꯤꯁꯨꯕ, ꯑꯇꯣꯞꯄ ꯑꯍꯦꯟꯕ ꯒꯨꯅꯥꯍꯅ ꯁꯦꯔ ꯐꯂꯥ ꯑꯣꯟꯕ, ꯂꯤꯇꯔ ꯑꯣꯟꯕ, ꯅꯥꯞ ꯑꯣꯟꯕ, ꯇꯔꯥꯖꯨ ꯑꯣꯟꯕꯗ ꯍꯨꯔꯥꯟꯒꯅꯨ꯫ ꯅꯈꯣꯏꯅ ꯂꯧꯕ ꯃꯇꯝꯗ, ꯅꯈꯣꯏꯅ ꯄꯤꯕ ꯃꯇꯝꯗꯁꯨ ꯍꯨꯔꯥꯜꯂꯒ ꯋꯥꯠꯅ ꯄꯤꯒꯅꯨ꯫ ꯃꯤꯉꯣꯟꯗꯒꯤ ꯂꯧꯕ ꯃꯇꯝꯗꯁꯨ ꯃꯤꯒꯤ ꯐꯪꯐꯝ ꯊꯣꯛꯄ ꯍꯛꯇꯨ ꯐꯪꯍꯜꯂꯨ, ꯁꯨꯅ ꯁꯨꯅ ꯄꯤꯊꯣꯛꯈꯣ, ꯍꯨꯔꯥꯟꯒꯅꯨ ꯍꯥꯏꯕꯅꯦꯕ꯫ ꯑꯃꯅ ꯀꯨꯐꯨꯔ ꯇꯧꯕꯅꯤ, ꯑꯃꯅ ꯃꯈꯣꯏꯁꯤ ꯅꯥꯞꯇꯣꯟꯒꯤ ꯍꯨꯔꯥꯟꯕꯒꯤ ꯒꯨꯅꯥ ꯑꯃꯅꯦ ꯃꯈꯣꯏꯅ ꯇꯧꯔꯤꯁꯤ꯫ ꯑꯅꯤꯅꯦꯕ꯫ ꯑꯅꯤꯅꯦꯕ꯫ ꯑꯗꯣ ꯍꯥꯏꯔꯤꯕ ꯒꯨꯅꯥꯁꯤ ꯊꯥꯗꯣꯛꯎꯁꯤꯅ ꯍꯥꯏꯕꯅꯤ ꯍꯖꯔꯠ ꯁꯨꯑꯩꯕꯅ ꯃꯥꯒꯤ ꯀꯧꯝꯒꯤ ꯃꯤꯑꯣꯏꯁꯤꯡꯗ꯫ واستغفروا ربكم، ꯅꯈꯣꯏ ꯇꯧꯕꯥ ꯏꯁꯇꯤꯒꯐꯥꯔ ꯇꯧ ꯅꯈꯣꯏꯒꯤ ꯃꯄꯨꯗ꯫ ꯑꯗꯨꯒꯤ ꯃꯇꯨꯡꯗ ثم توبوا إليه، ꯃꯍꯥꯛꯀꯤ ꯃꯥꯏꯀꯩꯗ ꯑꯣꯟꯁꯤꯜꯂꯨ, ꯃꯍꯥꯛꯀꯤ ꯌꯥꯊꯪꯕꯨ ꯏꯜꯂꯨ꯫ إن ربي رحيم ودود، ꯇꯁꯦꯡꯅꯃꯛ ꯑꯩꯒꯤ ꯃꯄꯨ ꯄꯔꯋꯔꯗꯤꯒꯥꯔꯗꯤ ꯊꯧꯖꯥꯟ ꯍꯩꯕꯅꯤ ꯑꯃꯁꯨꯡ ꯅꯨꯡꯁꯤ ꯍꯩꯕ ꯃꯄꯨꯅꯤ, ꯁꯣꯏꯗꯅ ꯀꯣꯛꯄꯤꯒꯅꯤ, ꯅꯈꯣꯏ ꯇꯧꯕꯥ ꯇꯧ ꯍꯥꯏꯕꯅꯦꯕ꯫ ꯑꯁꯦꯡ ꯑꯁꯦꯡꯕ ꯑꯆꯨꯝ ꯑꯆꯨꯝꯕ ꯍꯥꯏꯔꯛꯄ ꯋꯥꯐꯝꯁꯤꯡꯁꯤꯒꯤ ꯄꯥꯎꯈꯨꯝꯁꯤ ꯃꯉꯣꯟꯗ ꯁꯦꯡꯅ ꯆꯨꯝꯅ ꯄꯤꯅꯤꯡꯉꯥꯏꯒꯤ ꯀꯧꯝꯒꯤ ꯃꯤꯁꯤꯡꯗꯨꯅ ꯂꯩꯇ꯭ꯔꯦꯕ꯫ ꯄꯥꯎꯈꯨꯝ ꯄꯤꯅꯕ ꯉꯝꯗ꯭ꯔꯦꯕ꯫ ꯉꯝꯗ꯭ꯔꯃꯤꯅ ꯃꯈꯣꯏꯒꯤ ꯑꯣꯏꯕ ꯅꯤꯡꯉꯥꯏ, ꯃꯈꯣꯏꯒꯤ ꯑꯣꯏꯕ ꯑꯅꯝ ꯀꯟꯕ ꯃꯑꯣꯡꯗꯨꯗ ꯀꯔꯤꯅ ꯈꯨꯝꯃꯛꯏ? قالوا، ꯃꯈꯣꯏ ꯀꯧꯝꯒꯤ ꯃꯤꯑꯣꯏꯁꯤꯡꯗꯨꯅ ꯈꯨꯝꯈꯤ, ꯍꯥꯏꯔꯛꯈꯤ, يا شعيب، ꯍꯦ ꯁꯨꯑꯩꯕ، ما نفقه، ꯑꯩꯈꯣꯏ ꯀꯔꯤꯒꯨꯝꯕ ꯑꯃꯐꯥꯎ ꯈꯪꯗꯦ ꯑꯩꯈꯣꯏ꯫ كثيرا، ꯀꯌꯥ ꯃꯔꯨꯝ, مما ꯑꯗꯨꯒꯨꯝꯕ ꯋꯥꯐꯝꯁꯤꯡ, تقول ꯅꯪꯅ ꯍꯥꯏꯔꯤꯕꯗꯨ꯫ ꯁꯤꯅ ꯋꯥꯔꯗ ꯃꯤꯅꯤꯡꯅꯤꯀꯣ꯫ ما نفقه كثيرا مما تقول, ꯅꯪꯅ ꯑꯩꯈꯣꯏꯉꯣꯟꯗ ꯉꯥꯡꯉꯤꯕ ꯃꯌꯥꯝ ꯑꯃ ꯄꯉꯥꯡꯇ ꯉꯥꯡꯉꯤꯕꯗꯣ ꯑꯩꯈꯣꯏ ꯀꯔꯤꯃ ꯈꯪꯗꯦꯅꯦ꯫ ꯁꯣꯏ, ꯅꯪ ꯋꯥ ꯃꯌꯥꯝ ꯑꯃ ꯑꯩꯈꯣꯏꯉꯣꯟꯗ ꯉꯥꯡꯉꯤꯃꯤꯅ ꯉꯥꯡꯉꯤꯗꯣ ꯑꯩꯈꯣꯏ ꯁꯃꯖꯗ ꯀꯔꯤꯝ ꯂꯥꯛꯇꯦ, ꯑꯩꯈꯣꯏ ꯒ꯭ꯌꯥꯟ ꯇꯥꯗꯦꯕ꯫ وإنا, و ꯑꯃꯁꯨꯡ إنا, ꯇꯁꯦꯡꯅꯃꯛ ꯑꯩꯈꯣꯏꯅ, لنراك, ꯅꯪꯕꯨ ꯎꯏꯌꯦ, فينا, ꯑꯩꯈꯣꯏꯒꯤ ꯃꯅꯨꯡꯗꯗꯤ ꯅꯍꯥꯛ ꯑꯁꯤ, ضعيفا, ꯈ꯭ꯋꯥꯏꯗꯒꯤ ꯇꯣꯜꯂꯕ ꯍꯟꯊꯕ ꯑꯃ ꯑꯣꯏꯅ ꯎꯏꯌꯦꯕ ꯑꯩꯈꯣꯏꯅ, ꯅꯪꯕꯨ ꯑꯩꯈꯣꯏꯅ ꯁꯤꯡꯊꯥꯗꯦꯕ꯫ ꯅꯪꯕꯨ ꯑꯩꯈꯣꯏꯅ ꯁꯤꯡꯊꯥꯗꯦ꯫ وإنا لنراك فينا ضعيفا, ꯑꯃꯁꯨꯡ ꯑꯩꯈꯣꯏꯅ ꯅꯍꯥꯛ ꯑꯁꯤꯕꯨ ꯎꯏ, ꯃꯗꯨꯗꯤ ꯅꯍꯥꯛ ꯑꯩꯈꯣꯏꯒꯤ ꯃꯅꯨꯡꯗ ꯈ꯭ꯋꯥꯏꯗꯒꯤ ꯇꯣꯜꯂꯕ ꯍꯟꯊꯕ ꯃꯤꯁꯛ ꯑꯃꯅꯤ ꯍꯥꯏꯅ ꯑꯩꯈꯣꯏꯅ ꯂꯧꯋꯦꯕ꯫ ꯃꯔꯝꯗꯨꯅ ꯅꯪꯅ ꯍꯦꯛꯇ ꯍꯥꯏꯔꯒ ꯑꯩꯈꯣꯏꯅ ꯍꯦꯛꯇ ꯂꯧꯒꯗꯕ ꯅꯠꯇꯦ, ꯅꯪꯒꯤ ꯋꯥꯗꯣ ꯑꯩꯈꯣꯏ ꯒ꯭ꯌꯥꯟ ꯇꯥꯗꯦ, ꯆꯠꯂꯣ꯫ ꯁꯤꯅꯤ ꯃꯣꯏꯅ ꯈꯨꯝꯃꯛꯏꯁꯦ꯫ ꯆꯨꯝꯅ ꯍꯥꯏꯅꯕꯗꯤ ꯉꯝꯗ꯭ꯔꯃꯤꯅ, ꯁꯨꯝ ꯁꯨꯑꯩꯕꯅ ꯂꯥꯛꯆꯔꯕꯅꯤꯅ, ꯅꯕꯤꯅ, ꯂꯥꯏ ꯅꯕꯤꯅ ꯁꯨꯝ ꯂꯥꯛꯆꯔꯕꯅꯤꯅ, ꯁꯣꯝꯗ ꯍꯠ ꯙꯔꯃꯤ ꯇꯧꯕ ꯍꯧꯔꯛꯏꯕ, ꯅꯤꯡꯉꯥꯏ ꯁꯪꯗꯥꯏ ꯀꯥꯔꯟ ꯐꯨꯒꯠꯂꯛꯏꯕ꯫ ولولا رهطك لرجمناك꯫ و ꯑꯃꯁꯨꯡ لو ꯀꯔꯤꯒꯨꯝꯕ, لا رهطك ꯅꯪꯒꯤ ꯈꯥꯟꯗꯥꯟ ꯂꯩꯔꯝꯗꯕ ꯇꯥꯔꯕ, ꯅꯪꯒꯤ ꯚꯥꯏ ꯕꯟ ꯂꯩꯔꯝꯗꯕ ꯇꯥꯔꯕ, لرجمناك, ꯑꯗꯨ ꯑꯣꯏꯔꯒꯗꯤ ꯅꯪꯕꯨ, ꯑꯗꯨ ꯑꯣꯏꯇꯥꯔꯒꯗꯤ ꯑꯩꯈꯣꯏꯅ ꯅꯍꯥꯛ ꯑꯁꯤꯕꯨ ꯍꯥꯠꯀꯗꯕꯅꯦꯕ꯫ رجمناك, ꯑꯩꯈꯣꯏꯅ ꯅꯪꯕꯨ ꯁꯪꯁꯥꯔ ꯇꯧꯒꯗꯕꯅꯤ꯫ ꯁꯪꯁꯥꯔ ꯇꯧꯕ ꯍꯥꯏꯁꯤ ꯃꯇꯝꯗꯨꯒꯤ ꯍꯥꯠꯄꯗꯨꯕꯨꯅꯤ꯫ ꯁꯪꯁꯀꯥꯔ ꯇꯧꯕ꯫ संस्कार कर दूंगा ꯍꯥꯏꯅ ꯍꯥꯏꯔꯤꯁꯤ꯫ ولولا رهطك لرجمناك, ꯀꯔꯤꯒꯨꯝꯕ ꯅꯍꯥꯛꯀꯤ ꯚꯥꯏ ꯕꯟ ꯂꯩꯔꯝꯗꯕ ꯇꯥꯔꯕ, ꯅꯍꯥꯛꯀꯤ ꯈꯥꯟꯗꯥꯟ ꯁꯥꯒꯩ ꯖꯥꯠ ꯂꯩꯔꯝꯗꯕ ꯇꯥꯔꯗꯤ ꯅꯍꯥꯛꯄꯨ ꯑꯩꯈꯣꯏꯅ ꯍꯥꯠꯂꯗꯕꯅꯤ ꯅꯍꯥꯟ ꯑꯁꯤꯅꯤ ꯍꯥꯏꯔꯤꯁꯤ꯫ ꯃꯇꯂꯕ ꯑꯥꯌꯥ ꯑꯁꯤꯒꯤ ꯃꯈꯣꯏꯅ ꯍꯥꯏꯅꯤꯡꯉꯤꯗꯤ ꯅꯪꯒꯤ ꯃꯔꯤ ꯃꯇꯥ, ꯔꯤꯁꯇꯥ ꯅꯥꯇꯥ, ꯅꯆꯤꯟ ꯅꯅꯥꯎ, ꯅꯄꯥ ꯅꯇꯣꯟ, ꯁꯥꯒꯩ ꯅꯥꯇꯩ ꯂꯩꯔꯤ ꯃꯌꯥꯝꯁꯦ ꯑꯩꯈꯣꯏꯒ ꯃꯥꯟꯅꯩꯕ ꯗꯤꯟꯗ, ꯙꯔꯃꯗ꯫ ꯅꯪ ꯈꯛꯇꯅꯦꯕ ꯇꯣꯞꯊꯣꯛꯏꯁꯦ꯫ ꯑꯩꯈꯣꯏꯒ ꯃꯥꯟꯅꯕ ꯅꯪꯒꯤ ꯅꯄꯥ ꯅꯇꯣꯟ ꯁꯥꯒꯩ ꯅꯥꯇꯩ ꯃꯌꯥꯝꯁꯤꯒꯤ ꯏꯖꯠ ꯌꯦꯡꯉꯒ ꯅꯪꯕꯨ ꯍꯥꯠꯄꯤꯗꯕꯅꯤ ꯁꯤꯅꯤꯗ ꯁꯨꯑꯩꯕꯇ ꯃꯣꯏꯅ ꯍꯥꯏꯔꯤꯁꯦ꯫ ꯌꯥꯝ ꯐꯖꯈ꯭ꯔꯕ ꯋꯥꯅꯤ꯫ ꯑꯍꯥꯟꯕꯗꯅ ꯀꯔꯦꯝꯅꯔꯝꯃꯤ ꯁꯨꯑꯩꯕꯀꯤ ꯗꯤꯟꯕꯨ, ꯁꯨꯑꯩꯕꯀꯤ ꯗꯥꯋꯠꯄꯨ, ꯁꯨꯑꯩꯕꯀꯤ ꯙꯔꯃꯕꯨ ꯃꯈꯣꯏꯅ ꯀꯔꯦꯝꯅꯔꯝꯃꯦꯕ ꯑꯍꯥꯟꯕꯗ꯫ ꯅꯪꯅ ꯁꯣꯜꯂꯤꯕ ꯅꯃꯥꯖꯗꯨ ꯑꯩꯈꯣꯏꯉꯣꯟꯗ ꯁꯨꯃꯥꯏꯅ ꯊꯤꯡꯅꯤꯡꯉꯥꯏꯒꯤꯔꯣ? ꯑꯩꯈꯣꯏꯅ ꯂꯥꯠꯂꯤ ꯃꯄꯨꯁꯤ ꯊꯤꯡꯅꯤꯡꯉꯥꯏꯒꯤꯔꯅꯦ, ꯌꯥ ꯁꯨꯑꯩꯕ ꯀꯥꯏꯅ ꯃꯣꯏꯅ ꯍꯥꯏꯔꯝꯃꯦꯕ ꯁꯤꯗ꯫ ꯌꯥꯎꯈ꯭ꯔꯦꯕ꯫ ꯑꯍꯥꯟꯕꯗꯅ ꯀꯔꯦꯝꯅꯔꯒ ꯊꯤꯡꯉꯝꯕꯅꯦꯕ꯫ ꯀꯔꯦꯝꯅꯔꯒ ꯁꯨꯝ ꯊꯤꯡꯕꯁꯤꯗ ꯌꯥꯔꯛꯇꯕꯗꯒꯤꯗꯤ ꯑꯋꯣꯏ ꯑꯄꯥꯅꯅ ꯍꯥꯏꯔꯛꯑꯦꯕ ꯃꯣꯏꯁꯦ꯫ ꯍꯥꯠꯂꯅꯤ꯫ ꯑꯋꯣꯏ ꯑꯄꯥꯅꯅ ꯍꯥꯏꯒꯠꯂꯛꯑꯦꯕ ꯁꯤꯗꯅ꯫ ꯑꯗꯨꯗ، وما أنت علينا بعزيز꯫ ꯑꯃꯁꯨꯡ ꯅꯪ ꯑꯁꯤ ꯑꯩꯈꯣꯏꯒꯤ ꯏꯊꯛꯇꯗꯤ, ꯑꯩꯈꯣꯏꯒꯤ ꯃꯤꯠꯌꯦꯡꯗꯗꯤ بعزيز, ꯏꯖꯠ ꯂꯩꯅ ꯂꯧꯗꯦꯕ ꯑꯩꯈꯣꯏꯅ ꯅꯪꯕꯨ꯫ ꯅꯪꯕꯨ ꯑꯩꯈꯣꯏꯅ ꯏꯖꯠ ꯂꯩꯕ ꯃꯤꯅꯦꯅ ꯂꯧꯗꯦꯕ ꯑꯩꯈꯣꯏ ꯃꯤꯠꯌꯦꯡꯗꯗꯤ, ꯁꯨꯑꯥꯏꯕ꯫ ꯍꯥꯏꯗꯣꯛꯈ꯭ꯔꯣ ꯅꯪ꯫ ꯌꯥꯝ ꯍꯧꯔꯛꯑꯅꯨ꯫ ꯑꯐꯕ ꯑꯣꯏꯔꯣꯏ ꯁꯤꯅꯦꯕ ꯍꯥꯏꯔꯤꯁꯦ, ꯃꯣꯏꯅ ꯍꯥꯏꯔꯤꯁꯦ꯫ ꯁꯨꯑꯥꯏꯕꯅ ꯃꯈꯣꯏꯒꯤ ꯋꯥꯐꯝꯗꯨ ꯇꯥꯔꯒ ꯑꯁꯨꯝꯅ, قال, ꯁꯨꯑꯥꯏꯕꯅ ꯍꯥꯏꯈꯤ, يا قوم, ꯑꯩꯒꯤ ꯀꯧꯝꯒꯤ ꯃꯤꯑꯣꯏꯁꯤꯡ, أرهطي أعز عليكم، أرهطي, ꯑꯩꯒꯤ ꯈꯥꯟꯗꯥꯟ, ꯑꯩꯒꯤ ꯚꯥꯏꯆꯥꯔ, ꯚꯥꯏ ꯕꯟꯗꯒꯤꯁꯤꯡ ꯑꯗꯨ, أعز, ꯍꯦꯟꯅ ꯀꯟꯕ꯭ꯔꯥ, ꯄ꯭ꯔꯦꯁꯔ, ꯃꯈꯣꯏꯒꯤ ꯄ꯭ꯔꯦꯁꯔ ꯑꯗꯨꯅ, عليكم, ꯅꯈꯣꯏꯒꯤ ꯅꯊꯛꯇ, من الله, ꯑꯜꯂꯥꯍꯒꯤ ꯄ꯭ꯔꯦꯁꯔꯗꯒꯤ꯫ ꯑꯩꯒꯤ ꯚꯥꯏꯆꯥꯔꯥ, ꯑꯩꯒꯤ ꯁꯥꯒꯩ ꯈꯥꯟꯗꯥꯟꯗꯨꯒꯤꯗꯃꯛꯇ ꯈꯜꯂꯒ ꯑꯩꯕꯨ ꯍꯥꯠꯄꯤꯗ꯭ꯔꯤꯃꯦꯟꯗꯤ ꯅꯈꯣꯏꯅ ꯍꯥꯏꯔꯤ, ꯑꯩꯒꯤ ꯚꯥꯏꯆꯥꯔꯥ, ꯑꯩꯒꯤ ꯁꯥꯒꯩ ꯈꯥꯟꯗꯥꯟꯒꯤ ꯈꯜꯂꯒ, ꯑꯩꯒꯤ ꯑꯜꯂꯥꯍꯗꯨꯒꯤ ꯈꯜꯂꯒꯗꯤ ꯅꯈꯣꯏ ꯏꯃꯥꯟ ꯄꯨꯔꯛꯇꯦꯕ ꯅꯈꯣꯏ꯫ ꯑꯩꯒꯤ ꯑꯜꯂꯥꯍꯗꯨꯒꯤ ꯈꯜꯂꯒꯗꯤ ꯅꯈꯣꯏ ꯒꯨꯅꯥ ꯊꯥꯗꯣꯛꯇꯦꯕ꯫ ꯑꯗꯣ ꯑꯜꯂꯥꯍꯒꯤ ꯈꯜꯂꯒ ꯇꯧꯕꯅ ꯐꯕ꯭ꯔꯥ? ꯑꯩꯒꯤ ꯚꯥꯏ ꯕꯟꯗꯥ ꯈꯥꯟꯗꯥꯟ ꯃꯤꯁꯤꯡꯗꯨꯒꯤ ꯈꯜꯂꯒ ꯇꯧꯕꯅ ꯐꯕ꯭ꯔꯥ ꯅꯈꯣꯏ? ꯁꯤꯅꯦꯕ ꯁꯨꯑꯥꯏꯕꯅ ꯍꯪꯉꯤꯁꯤꯅ꯫ ꯑꯩꯅ ꯍꯥꯏꯔꯤꯕ ꯅꯈꯣꯏꯉꯣꯟꯗ ꯀꯨꯐꯨꯔ ꯇꯧꯒꯅꯨ, ꯒꯨꯅꯥꯍ ꯇꯧꯒꯅꯨ ꯍꯥꯏꯔꯤꯕꯁꯤꯅ ꯑꯜꯂꯥꯍꯒꯤ ꯋꯥꯐꯝꯅꯤ꯫ ꯑꯩꯒꯤ ꯋꯥꯍꯩ, ꯑꯜꯂꯥꯍꯒꯤ ꯋꯥꯐꯝꯁꯤꯅ ꯍꯦꯟꯅ ꯀꯟꯗꯕ꯭ꯔꯅꯦ? ꯑꯩꯒꯤ ꯚꯥꯏꯆꯥꯔ, ꯑꯩꯒꯤ ꯏꯆꯤꯜ ꯏꯅꯥꯎꯒꯤ ꯈꯥꯇꯤꯔ ꯌꯦꯡꯉꯒ ꯅꯈꯣꯏꯅ ꯉꯥꯡꯉꯤꯕ, ꯊꯥꯗꯣꯛꯏꯕꯁꯤ, ꯑꯩꯕꯨ ꯊꯥꯗꯣꯛꯏꯁꯤꯒ ꯀꯔꯝꯕꯅ ꯍꯦꯟꯅ ꯀꯟꯒꯦ ꯁꯤꯅꯦꯕ ꯍꯪꯉꯤꯁꯤ꯫ قال, ꯁꯨꯑꯥꯏꯕꯅ ꯍꯥꯏꯈꯤ, يا قوم, ꯑꯩꯒꯤ ꯀꯧꯝꯒꯤ ꯃꯤꯑꯣꯏꯁꯤꯡ, أرهطي أعز عليكم من الله, ꯑꯩꯒꯤ ꯈꯥꯟꯗꯥꯟ ꯚꯥꯏ ꯕꯟꯗꯒꯤꯅ ꯍꯦꯟꯅ, ꯃꯈꯣꯏꯒꯤ ꯄ꯭ꯔꯦꯁꯔꯅ ꯍꯦꯟꯅ ꯀꯟꯕ꯭ꯔꯥ ꯅꯈꯣꯏꯒꯤ ꯅꯊꯛꯇ, من الله, ꯑꯜꯂꯥꯍꯒꯤ ꯄ꯭ꯔꯦꯁꯔꯗꯒꯤ, ꯑꯜꯂꯥꯍꯒꯤ ꯗꯕꯥꯎꯗꯒꯤ꯫ واتخذتموه وراءكم ظهريا، واتخذ, ꯑꯃꯁꯨꯡ ꯅꯈꯣꯏ ꯈꯨꯗꯤꯡꯃꯛꯅ ꯁꯦꯝꯃꯤꯅꯦ ꯃꯍꯥꯛꯄꯨ, ꯑꯜꯂꯥꯍꯕꯨ, ꯑꯜꯂꯥꯍꯒꯤ ꯍꯨꯀꯨꯝꯕꯨ ꯅꯈꯣꯏꯅ ꯁꯦꯝꯈ꯭ꯔꯦ, وراءكم, ꯅꯈꯣꯏꯒꯤ ꯅꯇꯨꯡꯂꯣꯝꯗ ꯍꯨꯟꯗꯣꯛꯑꯒ, ظهريا, ꯏꯀꯥꯎ ꯀꯥꯎꯕꯒꯨꯝ, ꯏꯈꯪ ꯈꯪꯗꯕꯒꯨꯝ ꯂꯪꯊꯣꯛꯑꯦ ꯅꯈꯣꯏꯅ꯫ ꯅꯈꯣꯏꯅ ꯑꯜꯂꯥꯍꯒꯤ ꯍꯨꯀꯨꯝꯁꯤꯡ ꯑꯁꯤꯕꯨꯅ, ꯑꯜꯂꯥꯍꯕꯨꯅ ꯅꯈꯣꯏꯒꯤ ꯇꯨꯡꯗ ꯊꯝꯈ꯭ꯔꯦꯕ, ꯂꯪꯊꯣꯛꯑ ꯊꯝꯈ꯭ꯔꯦꯕ ꯅꯈꯣꯏꯅ꯫ ꯑꯜꯂꯥꯍꯕꯨ ꯀꯥꯎꯊꯣꯛꯈ꯭ꯔꯦ, ꯑꯜꯂꯥꯍꯒꯤ ꯍꯨꯀꯨꯝꯕꯨ ꯀꯥꯎꯊꯣꯛꯑꯒ ꯅꯈꯣꯏꯒꯤ ꯇꯨꯡꯂꯣꯝꯗ ꯂꯪꯊꯣꯛꯑꯒ ꯅꯈꯣꯏꯅ ꯊꯝꯈ꯭ꯔꯦ꯫ ꯑꯗꯨꯒ ꯚꯥꯏꯆꯥꯔꯒꯤ, ꯚꯥꯏ ꯕꯟꯗꯒꯤ, ꯁꯥꯒꯩ ꯈꯥꯟꯗꯥꯂꯣꯝꯗ ꯌꯦꯡꯗꯅ ꯅꯈꯣꯏ ꯑꯗꯨꯒꯤ ꯏꯖꯠ ꯇꯧꯅꯗꯅ ꯂꯩꯔꯦ ꯅꯈꯣꯏ꯫ إن ربي, ꯇꯁꯦꯡꯅꯃꯛ ꯑꯩꯒꯤ ꯃꯄꯨꯗꯤ, إن, ꯇꯁꯦꯡꯅꯃꯛ ربي, ꯑꯩꯒꯤ ꯃꯄꯨ ꯑꯜꯂꯥꯍꯗꯤ, بما, ꯑꯗꯨꯒꯨꯝꯕ ꯄꯣꯠ, تعملون, ꯅꯈꯣꯏꯅ ꯇꯧꯔꯤꯕꯁꯤꯡ ꯑꯗꯨ, ꯅꯈꯣꯏꯅ ꯇꯧꯔꯤꯕ ꯊꯕꯛꯁꯤꯡ ꯑꯗꯣ, محيط, ꯃꯍꯥꯛꯀꯤ ꯏꯜꯃꯒꯤ ꯃꯅꯨꯡꯗ, ꯅꯣꯂꯦꯖꯒꯤ ꯃꯅꯨꯡꯗ ꯂꯣꯏꯅ ꯂꯩꯌꯦ, ꯂꯦꯡꯕ ꯌꯥꯔꯣꯏꯌꯦ ꯅꯈꯣꯏꯅ ꯇꯧꯔꯤꯕ ꯃꯈꯣꯏꯗꯨ꯫ إن ربي, ꯇꯁꯦꯡꯅꯃꯛ ꯑꯩꯒꯤ ꯃꯄꯨ ꯄꯔꯋꯔꯗꯤꯒꯥꯔꯗꯤ ꯃꯥꯒꯤ ꯀꯥꯕꯨꯗ ꯂꯣꯏꯅ ꯂꯩꯕꯅꯤ, ꯅꯈꯣꯏꯅ ꯇꯧꯔꯤꯕ ꯈꯨꯗꯤꯡꯃꯛꯁꯤꯡ ꯑꯗꯨ ꯑꯃꯠꯇ ꯅꯥꯟꯊꯣꯛꯄ ꯌꯥꯔꯣꯏ ꯁꯤꯅꯤ ꯍꯥꯏꯔꯤꯁꯤ꯫ ويا قوم, ꯑꯃꯁꯨꯡ ꯑꯩꯒꯤ ꯀꯧꯝꯒꯤ ꯃꯤꯑꯣꯏꯁꯤꯡ, اعملوا, ꯅꯈꯣꯏ ꯇꯧꯔꯣ ꯊꯕꯛ, ꯑꯃꯜ, على مكانتكم, ꯅꯪꯒꯤ ꯃꯐꯝꯗ, ꯅꯪꯒꯤ ꯖꯒꯥꯗ ꯅꯪꯅ ꯇꯧꯒꯗꯕ ꯑꯃꯜꯗꯨ ꯇꯧꯔꯣ꯫ وإني عامل, ꯑꯩꯁꯨ ꯇꯧꯐꯝ ꯊꯣꯛꯄ ꯇꯧꯔꯒꯦ꯫ ꯃꯥꯅ ꯀꯧꯝꯒꯤ ꯃꯤꯁꯤꯡꯗ ꯍꯥꯏꯔꯤꯁꯤ, وإني عامل, ꯑꯩꯁꯨ ꯑꯩꯅ ꯇꯧꯐꯝ ꯊꯣꯛꯄꯗꯤ ꯇꯧꯔꯒꯦꯕ꯫ سوف تعلمون, ꯏꯀꯨꯏ ꯀꯨꯏꯗꯅ ꯅꯈꯣꯏ ꯈꯨꯗꯤꯡꯃꯛ ꯈꯪꯂꯒꯅꯤ꯫ من يأتيه, من, ꯀꯅꯥꯒꯤ ꯃꯅꯥꯛꯇ, يأتيه, ꯂꯥꯛꯄꯅꯣ? من, ꯀꯅꯥ, من يأتيه, ꯀꯅꯥꯒꯤ ꯃꯅꯥꯛꯇ ꯂꯥꯛꯄꯅꯣ? ꯑꯖꯥꯕ, ꯑꯜꯂꯥꯍꯒꯤ ꯑꯖꯥꯕ, يخزيه, ꯑꯆꯣꯞꯄ ꯂꯩꯈꯥ ꯇꯥꯔꯒꯗꯕ ꯑꯖꯥꯕ꯫ ꯑꯆꯣꯞꯄ ꯂꯩꯈꯥ ꯇꯥꯔꯒꯗꯕ ꯑꯖꯥꯕꯇꯨ ꯀꯅꯥꯒꯤ ꯃꯅꯥꯛꯇ ꯂꯥꯛꯄꯅꯣ ꯍꯥꯏꯕꯁꯦ, سوف تعلمون, ꯏꯀꯨꯏ ꯀꯨꯏꯗꯅ ꯅꯈꯣꯏ ꯈꯪꯒꯅꯦꯕ꯫ سوف تعلمون, ꯅꯈꯣꯏꯅ ꯏꯀꯨꯏ ꯀꯨꯏꯗꯅ ꯈꯪꯕ ꯉꯝꯃꯒꯅꯤ꯫ من يأتيه, ꯀꯅꯥꯒꯤ ꯃꯅꯥꯛꯇ ꯂꯥꯛꯄꯅꯣ ꯑꯖꯥꯕ, يخزيه, ꯑꯆꯣꯞꯄ ꯑꯖꯥꯕ, ꯂꯩꯈꯥ ꯇꯥꯍꯟꯕ ꯉꯝꯕ ꯑꯖꯥꯕꯁꯦ ꯀꯅꯥꯒꯤ ꯃꯅꯥꯛꯇ ꯂꯥꯛꯄꯅꯣ ꯈꯪꯒꯅꯦꯕ꯫ ومن هو كاذب, ꯑꯃꯁꯨꯡ و ꯑꯃꯁꯨꯡ من ꯀꯅꯥ, ꯑꯃꯁꯨꯡ ꯀꯅꯥꯅꯣ, هو كاذب, ꯑꯆꯣꯞꯄ ꯃꯤ, ꯖꯨꯠꯂꯥꯏꯕ ꯃꯤꯗꯨ꯫ ꯅꯝꯊꯥꯛ ꯇꯧꯔꯤꯕ ꯑꯜꯂꯥꯍꯒꯤ ꯍꯨꯀꯨꯝꯕꯨ ꯏꯟꯗꯗꯨꯅ ꯑꯜꯂꯥꯍꯒꯤ ꯍꯨꯀꯨꯝꯕꯨ ꯆꯤꯟꯊꯤꯕꯅꯤ, ꯖꯨꯠꯅꯤ ꯍꯥꯏꯔꯤꯕ ꯃꯤ ꯑꯗꯣ ꯀꯅꯥꯅꯣ ꯍꯥꯏꯕꯗꯨꯁꯨ ꯃꯁꯛ ꯈꯪꯒꯅꯦꯕ꯫ ꯑꯜꯂꯥꯍꯒꯤ ꯑꯖꯥꯕ ꯀꯅꯥꯒꯤ ꯃꯅꯥꯛꯇ ꯂꯥꯛꯄ, ꯅꯈꯣꯏꯒꯤ ꯃꯅꯥꯛꯇ ꯂꯥꯛꯄ꯭ꯔꯥ, ꯑꯩꯒꯤ ꯅꯥꯛꯇ ꯂꯥꯛꯄ꯭ꯔꯥ, ꯑꯗꯨꯁꯨ ꯈꯪꯒꯅꯤ꯫ من هو كاذب، ومن هو كاذب, ꯑꯃꯁꯨꯡ ꯃꯆꯤꯟ ꯊꯤꯕ ꯉꯥꯡꯉꯤꯕ ꯃꯤꯗꯨ ꯀꯅꯥꯅꯣ ꯍꯥꯏꯕꯗꯨꯁꯨ ꯈꯪꯒꯅꯤ ꯏꯀꯨꯏ ꯀꯨꯏꯗꯅ꯫ ꯁꯤꯅꯤ ꯍꯥꯏꯁꯦ꯫ وارتقبوا, ꯅꯈꯣꯏꯁꯨ ꯁꯦꯟꯅꯗꯨꯅ ꯂꯨꯝꯃꯒ ꯂꯩꯔꯣ꯫ ꯁꯦꯟꯅꯗꯨꯅ ꯂꯨꯝꯃꯒ ꯂꯩꯔꯣ꯫ ꯑꯜꯂꯥꯍꯒꯤ ꯑꯖꯥꯕꯇꯨ ꯑꯩꯒꯤ ꯏꯊꯛꯇ ꯂꯥꯛꯄ꯭ꯔꯥ ꯍꯥꯏꯅ ꯁꯦꯟꯅꯗꯨꯅ ꯂꯨꯝꯃꯒ ꯉꯥꯏꯗꯨꯅ ꯂꯩꯔꯣꯕ꯫ إني معكم رقيب, ꯇꯁꯦꯡꯅꯃꯛ ꯑꯩꯁꯨ معكم, ꯅꯈꯣꯏꯒꯤ ꯁꯥꯠꯇ رقيب, ꯉꯥꯏꯒꯦ꯫ ꯅꯈꯣꯏꯅ ꯉꯥꯏꯔꯤꯕ ꯑꯗꯨꯝꯅ ꯑꯩꯁꯨ ꯉꯥꯏꯒꯦꯕ, ꯂꯨꯝꯃꯒ ꯁꯦꯟꯅꯗꯨꯅ ꯂꯩꯒꯦꯕ, ꯀꯅꯥꯒꯤ ꯃꯊꯛꯇ ꯂꯥꯛꯄꯅꯣ ꯍꯥꯏꯁꯦ꯫ ꯅꯈꯣꯏꯁꯨ ꯉꯥꯏꯔꯣ, ꯑꯩꯁꯨ ꯉꯥꯏꯔꯒꯦꯕ ꯑꯜꯂꯥꯍꯒꯤ ꯑꯖꯥꯕꯁꯦ ꯀꯅꯥꯒꯤ ꯃꯊꯛꯇ ꯂꯥꯛꯄꯅꯣ ꯌꯦꯡꯅꯔꯁꯤ ꯁꯤꯅꯤ꯫ ولما جاء أمرنا, و ꯑꯃꯁꯨꯡ لما ꯍꯦꯛ, جاء ꯂꯥꯛꯈ꯭ꯔꯦ, أمرنا ꯑꯩꯒꯤ ꯍꯨꯀꯨꯝ, ꯑꯜꯂꯥꯍꯅ ꯍꯥꯏꯔꯤ꯫ ꯃꯇꯝ ꯑꯗꯨꯗ نجينا ꯑꯩꯅ ꯀꯟꯕꯤꯕꯅꯤ, شعيبا ꯁꯨꯑꯩꯕꯄꯨ, و ꯑꯃꯁꯨꯡ الذين ꯑꯗꯨꯒꯨꯝꯕ ꯃꯤꯑꯣꯏꯁꯤꯡ ꯑꯗꯨꯕꯨꯁꯨ ꯀꯟꯈꯤ, آمنوا ꯃꯈꯣꯏꯁꯤꯡ ꯑꯗꯨ ꯏꯃꯥꯟ ꯄꯨꯔꯛꯈꯤ, معه ꯁꯨꯑꯩꯕꯀꯤ ꯁꯥꯠ ꯁꯥꯠꯇ, برحمة منا ꯑꯩꯒꯤ ꯃꯥꯏꯀꯩꯗꯒꯤ ꯔꯍꯃꯠ ꯊꯧꯖꯥꯜꯅ ꯀꯟꯈ꯭ꯔꯕꯅꯤ ꯑꯩꯅ ꯁꯤꯅꯤ ꯍꯥꯏꯁꯤ꯫ ꯄꯨꯂꯞ ꯑꯄꯨꯟꯕ ꯑꯥꯔꯊ꯫ ولما جاء أمرنا, ꯑꯃꯁꯨꯡ ꯍꯦꯛ ꯑꯗꯨꯒꯨꯝꯕ ꯃꯇꯝ ꯑꯗꯨꯗ ꯂꯥꯛꯈ꯭ꯔꯦ ꯑꯩꯒꯤ ꯍꯨꯀꯨꯝ ꯑꯖꯥꯕ꯫ ꯑꯩꯒꯤ ꯍꯨꯀꯨꯝ ꯑꯖꯥꯕ ꯑꯗꯨ ꯍꯦꯛ ꯂꯥꯛꯈ꯭ꯔꯦ꯫ ꯅꯖꯤꯅꯥ, ꯃꯇꯝ ꯑꯗꯨꯗ ꯑꯩꯅ ꯀꯟꯈꯤꯕꯅꯤ ꯁꯨꯑꯩꯕꯄꯨ, ꯑꯃꯁꯨꯡ ꯋꯜꯂꯖꯤꯅ ꯑꯃꯅꯨ ꯃꯥꯍꯨ, ꯁꯨꯑꯩꯕꯇ ꯏꯃꯥꯟ ꯄꯨꯔꯛꯄ ꯏꯃꯥꯟ ꯋꯥꯂꯥꯁꯤꯡ ꯑꯗꯨꯕꯨꯁꯨ, ꯁꯨꯑꯩꯕꯄꯨꯁꯨ ꯑꯩꯅ ꯄꯨꯟꯅ ꯀꯟꯈꯤꯕꯅꯦꯕ꯫ ꯕꯤꯔꯍꯃꯇꯤꯝ ꯃꯤꯟꯅꯥ, ꯃꯁꯤ ꯑꯩꯒꯤ ꯔꯍꯃꯠꯇꯒꯤ ꯀꯟꯕꯅꯤ, ꯑꯩꯒꯤ ꯊꯧꯖꯥꯜꯅ ꯀꯟꯈꯤꯕꯅꯦꯕ꯫ ꯑꯩꯒꯤ ꯔꯍꯃꯠ ꯅꯠꯇꯅ, ꯑꯩꯒꯤ ꯊꯧꯖꯥꯜ ꯐꯪꯗꯅ ꯅꯈꯣꯏ ꯑꯖꯥꯕꯇꯒꯤ ꯍꯤꯡꯕ ꯉꯝꯕꯒꯤ, ꯀꯅꯥ ꯑꯃ ꯂꯤꯊꯣꯛꯄ ꯉꯝꯕꯒꯤ ꯁꯛꯇꯤ ꯂꯩꯔꯣꯏꯕ꯫ ꯑꯖꯥꯕꯇꯒꯤ ꯍꯤꯡꯍꯜꯂꯤꯕ, ꯀꯟꯕꯤꯔꯤꯁꯦ ꯑꯩꯒꯤ ꯔꯍꯃꯠꯅꯦꯕ꯫ ꯋꯥ ꯑꯈꯖꯇꯤꯜ ꯂꯖꯤꯅ ꯖꯂꯃꯨ ꯁꯩꯍꯥ, ꯑꯃꯁꯨꯡ ꯋꯥ ꯑꯃꯁꯨꯡ ꯑꯈꯖꯠ ꯐꯥꯈ꯭ꯔꯦ ꯑꯖꯥꯕꯅ, ꯑꯜꯂꯖꯤꯅ ꯖꯂꯃꯨ, ꯑꯗꯨꯒꯨꯝꯕ ꯖꯥꯂꯤꯝ ꯀꯥꯡꯕꯨꯁꯤꯡ ꯑꯗꯨ꯫ ꯁꯩꯍꯥꯇꯨ, ꯃꯈꯣꯏꯗꯨ ꯆꯤꯈꯅꯦ, ꯐꯨꯀꯥꯔꯅꯦ, ꯀꯔꯛ꯫ ꯑꯃꯈꯛꯇꯪ ꯈꯦꯒꯝꯕ, ꯑꯃꯈꯛꯇꯪ ꯂꯥꯎꯔꯝꯕꯗ ꯀꯔꯦꯟ ꯐꯪꯕ ꯄꯣꯠꯅꯦꯕ꯫ ꯀꯔꯦꯟ ꯐꯪꯕ ꯈꯣꯟꯖꯦꯜꯅꯦꯕ, ꯖꯤꯕ꯭ꯔꯥꯏꯜꯒꯤ ꯈꯣꯟꯖꯦꯜꯁꯦ꯫ ꯕꯤꯖꯂꯤꯒꯤ ꯀꯔꯛꯇꯅ ꯍꯥꯏꯗ꯭ꯔꯅꯦ? ꯕꯤꯖꯂꯤꯒꯤ ꯅꯣꯡꯊꯥꯡ ꯈꯦꯛꯑꯒ, ꯑꯀꯟꯕ ꯃꯑꯣꯡꯗ ꯈꯦꯛꯑ ꯂꯥꯎꯔꯒ ꯑꯃꯨꯛꯇꯪ ꯒꯠ ꯂꯥꯎꯅ ꯈꯦꯛꯑꯝꯕ ꯀꯥꯟꯗ, ꯆꯤꯡꯉꯝꯕ ꯀꯥꯟꯗ, ꯃꯁꯔꯤꯛꯇꯒꯤ ꯃꯒ꯭ꯔꯤꯕ ꯐꯥꯎ, ꯁꯤꯃꯥꯟꯗꯒꯤ ꯖꯨꯅꯨꯕ ꯐꯥꯎꯕ ꯊꯨꯡꯅ ꯉꯥꯟꯗ꯭ꯔꯅꯦ? ꯈꯦꯛꯑꯒ ꯑꯃꯨꯛꯇꯪ ꯕꯤꯖꯂꯤꯅ ꯅꯣꯡꯊꯥꯡ ꯈꯦꯛꯄ ꯀꯥꯟꯗ, ꯈꯦꯛꯑꯒ ꯉꯥꯜꯂꯛꯄ ꯀꯥꯟꯗ, ꯑꯗꯨꯒꯤ ꯀꯔꯦꯟꯗꯣ ꯅꯨꯃꯤꯠ ꯊꯣꯛꯐꯝ ꯇꯥꯐꯝ ꯌꯧꯕ ꯃꯈꯣꯏ ꯈꯦꯛꯇ꯭ꯔꯣ ꯂꯥꯎꯗ꯭ꯔꯣ? ꯑꯗꯨꯗꯒꯤ ꯍꯦꯟꯅ ꯀꯟꯕ ꯃꯑꯣꯡꯗ, ꯑꯀꯟꯕ ꯃꯑꯣꯡꯒꯤ ꯈꯣꯟꯖꯦꯜꯅꯦꯕ ꯖꯤꯕ꯭ꯔꯥꯏꯜꯅ ꯂꯥꯎꯈ꯭ꯔꯤꯁꯤ꯫ ꯕꯁꯇꯤꯗ ꯂꯥꯎꯔꯤꯁꯤ ꯑꯖꯥꯕꯅꯤꯀꯣ ꯍꯥꯏꯔꯤꯁꯤ꯫ ꯆꯤꯈ ꯄꯨꯀꯥꯔꯒꯤ ꯑꯋꯥꯖ, ꯕꯤꯖꯂꯤꯒꯤ ꯀꯔꯛꯀꯤ ꯑꯋꯥꯖꯒꯤ ꯈꯣꯟꯖꯦꯜꯒꯤ ꯑꯖꯥꯕꯅꯦꯕ ꯁꯤ ꯄꯤꯔꯤꯁꯤ ꯅꯈꯣꯏꯉꯣꯟꯗ꯫ ꯋꯥ ꯑꯈꯖꯇꯤꯜ ꯂꯖꯤꯅ ꯖꯂꯃꯨ, ꯑꯃꯁꯨꯡ ꯐꯥꯈ꯭ꯔꯦ ꯑꯖꯥꯕꯅ ꯑꯗꯨꯒꯨꯝꯕ ꯖꯥꯂꯤꯝ ꯀꯧꯝꯁꯤꯡ ꯑꯗꯨ꯫ ꯁꯩꯍꯥ, ꯃꯗꯨ ꯑꯖꯥꯕꯇꯨ ꯀꯔꯝꯕ ꯃꯑꯣꯡꯗ ꯄꯤꯈꯤ? ꯁꯩꯍꯥꯅꯤ꯫ ꯀꯔꯛ, ꯑꯋꯥꯖ, ꯆꯤꯈ, ꯄꯨꯀꯥꯔ, ꯆꯤꯈ, ꯆꯤꯈꯅ꯫ ꯌꯥꯝꯅ ꯀꯟꯅ ꯈꯦꯛꯄ ꯂꯥꯎꯕ, ꯖꯤꯕ꯭ꯔꯥꯏꯜ ꯑꯂꯩꯍꯤ ꯁꯂꯥꯝꯕꯨ ꯈꯦꯛꯍꯟꯕ꯫ ꯑꯗꯨꯒꯤ ꯈꯣꯟꯖꯦꯜꯗꯨ ꯇꯥꯕ ꯀꯥꯟꯗꯗꯤ ꯕ꯭ꯔꯦꯟꯗꯨ ꯌꯩꯈ꯭ꯔꯦ, ꯍꯥꯔꯠ ꯐꯦꯜ ꯑꯣꯏꯔꯦ꯫ ꯈꯣꯟꯖꯦꯜꯗꯨ ꯄꯨꯕ ꯉꯝꯕ ꯅꯠꯇꯦ ꯑꯗꯨꯒꯤ ꯄꯋꯥꯔꯗꯨ꯫ ꯕ꯭ꯔꯦꯟꯅ, ꯗꯤꯃꯥꯛꯅ, ꯍꯥꯔꯠꯅ ꯄꯨꯕ ꯉꯝꯗꯕ ꯈꯣꯟꯖꯦꯜꯅꯦꯕ, ꯀꯔꯦꯟ ꯌꯥꯎꯕ ꯈꯣꯟꯖꯦꯜꯅꯦꯕ꯫ ꯑꯗꯨꯒꯤ ꯈꯣꯟꯖꯦꯜꯗꯨ, ꯖꯤꯕ꯭ꯔꯥꯏꯜꯒꯤ ꯑꯗꯨꯒꯤ ꯈꯣꯟꯖꯦꯜꯗꯨ ꯐꯪꯕ ꯃꯇꯝꯗ, ꯐꯥꯁꯕꯍꯨ, ꯑꯗꯨꯒꯤ ꯃꯇꯨꯡꯗ ꯈꯣꯟꯖꯦꯜ ꯑꯖꯥꯕ ꯑꯗꯨ ꯂꯥꯛꯈ꯭ꯔꯦ ꯃꯈꯣꯏꯒꯤ ꯃꯊꯛꯇ꯫ ꯃꯇꯝ ꯑꯗꯨꯗ ꯐꯥ, ꯑꯗꯨꯒꯤ ꯃꯇꯨꯡ ꯑꯗꯨꯗ ꯑꯁꯕꯍꯨ, ꯑꯌꯨꯛ ꯑꯉꯟꯕꯗꯗꯤ ꯑꯣꯏꯗꯨꯅ ꯂꯩꯔꯝꯃꯦ꯫ ꯐꯤ ꯗꯥꯔꯤꯍꯤꯝ, ꯃꯈꯣꯏ ꯃꯈꯣꯏꯒꯤ ꯃꯌꯨꯝꯗ, ꯖꯥꯁꯤꯃꯤꯟ, ꯎꯀꯛ ꯇꯥꯕꯒꯨꯝ ꯇꯥꯟ ꯇꯥꯟ ꯂꯩꯔꯝꯃꯦ꯫ ꯇꯥꯟ ꯇꯥꯟꯅ ꯁꯤ ꯁꯤ ꯂꯩꯔꯝꯃꯦꯕ꯫ ꯑꯖꯥꯕ ꯂꯥꯛꯈ꯭ꯔꯦ ꯃꯈꯣꯏꯉꯣꯟꯗ꯫ ꯀꯑꯜꯂꯝ, ꯃꯈꯣꯏꯉꯣꯟꯗ ꯑꯖꯥꯕ ꯂꯥꯛꯈ꯭ꯔꯕꯒꯤ ꯃꯇꯨꯡꯗꯒꯤꯗꯤ ꯃꯈꯣꯏꯅ ꯂꯩꯔꯝꯃꯤꯕ ꯕꯁꯇꯤ ꯈꯨꯡꯒꯪ ꯑꯗꯣ, ꯌꯨꯝ ꯀꯩ ꯃꯌꯥꯝꯗꯣ, ꯀꯑꯜꯂꯝ, ꯀꯑꯟ ꯃꯑꯣꯡ ꯑꯃꯗꯤ ꯂꯝ ꯌꯒꯅꯧ, ꯈꯨꯟꯗꯥ ꯂꯩꯇꯥꯗꯕ ꯑꯃꯒꯨꯝ ꯑꯣꯏꯈ꯭ꯔꯦ꯫ ꯐꯤꯍꯥ, ꯕꯁꯇꯤ ꯑꯗꯨ, ꯍꯥꯏꯗꯤ ꯄꯨꯝꯍꯥꯡ ꯍꯥꯡꯈ꯭ꯔꯦ, ꯃꯥꯂꯪ ꯑꯣꯏꯈ꯭ꯔꯦꯕ, ꯂꯩꯇꯦꯝ ꯆꯞ ꯃꯥꯟꯅꯈ꯭ꯔꯦꯕ꯫ ꯌꯨꯝ ꯁꯥꯔꯝꯃꯤ ꯀꯥꯏꯅ ꯌꯨꯝꯐꯝꯒ ꯆꯥꯎꯅ ꯇꯣꯡꯗꯅ ꯈꯣꯠꯇꯅ ꯎꯕ ꯖꯒꯥ ꯅꯠꯇ꯭ꯔꯦ꯫ ꯑꯗ ꯄꯨꯝꯇꯦꯝ ꯇꯦꯝꯅ ꯃꯥꯟꯍꯟꯈ꯭ꯔꯕꯅꯤ꯫ ꯑꯂꯥ, ꯈꯪꯉꯣ ꯅꯈꯣꯏ, ꯃꯨꯟꯅ ꯋꯥꯈꯜ ꯈꯜꯂꯣ, ꯀꯤꯖꯧꯑꯣ ꯑꯜꯂꯥꯍꯒꯤ ꯑꯖꯥꯕꯄꯨ꯫ ꯕꯨꯑꯗꯜ, ꯊꯥꯞꯈ꯭ꯔꯕꯅꯤ꯫ ꯐꯠꯀꯥꯔ, ꯑꯁꯥꯎꯕ ꯑꯣꯏꯈ꯭ꯔꯕꯅꯤ, ꯊꯥꯞꯇꯣꯛꯈ꯭ꯔꯕꯅꯤ ꯔꯍꯃꯠꯇꯒꯤ, ꯂꯤꯃꯗꯤꯌꯅ, ꯃꯗꯤꯌꯟ ꯀꯥꯡꯕꯨꯁꯤ꯫ ꯍꯥꯏꯗꯤ ꯁꯨꯑꯩꯕꯀꯤ ꯕꯁꯇꯤ ꯑꯖꯥꯕ ꯄꯤꯈ꯭ꯔꯤꯕ ꯈꯨꯡꯒꯪ ꯑꯁꯤ ꯑꯜꯂꯥꯍꯒꯤ ꯔꯍꯃꯠꯇꯒꯤ ꯕꯁꯇꯤ ꯑꯁꯤ ꯊꯥꯞꯈ꯭ꯔꯦ꯫ ꯃꯐꯝꯁꯤꯒꯤ ꯃꯤꯑꯣꯏꯁꯤꯡ ꯃꯐꯝꯁꯦ ꯑꯜꯂꯥꯍꯒꯤ ꯔꯍꯃꯠꯇꯒꯤ ꯊꯥꯞꯄ ꯑꯗꯨꯒꯨꯝꯕ ꯕꯁꯇꯤ ꯋꯥꯂꯥ ꯑꯣꯏꯈ꯭ꯔꯦ ꯃꯈꯣꯏꯁꯦ꯫ ꯍꯥꯏꯗꯤ ꯔꯍꯃꯠꯇꯒꯤ ꯊꯥꯞꯄ ꯍꯥꯏꯕꯅ ꯑꯜꯂꯥꯍꯒꯤ ꯑꯁꯥꯎꯕ ꯐꯪꯈ꯭ꯔꯕ ꯕꯁꯇꯤ ꯑꯣꯏꯈ꯭ꯔꯦꯕ꯫ ꯀꯃꯥ, ꯖꯩꯁꯦ ꯀꯤ ꯃꯑꯣꯡ ꯑꯃꯗꯤ ꯕꯏꯗꯠ ꯁꯃꯨꯗ, ꯀꯧꯃꯦ ꯁꯃꯨꯗꯄꯨ ꯑꯜꯂꯥꯍꯅ ꯍꯂꯥꯛ ꯇꯧꯈꯤꯕ, ꯍꯥꯠꯈꯤꯕ ꯑꯗꯨꯒꯨꯝꯅ ꯃꯈꯣꯏꯁꯤꯕꯨꯁꯨ, ꯁꯨꯑꯩꯕꯀꯤ ꯀꯧꯝꯁꯤ, ꯃꯗꯤꯌꯟꯁꯤꯕꯨꯁꯨ ꯑꯜꯂꯥꯍꯅ ꯍꯂꯥꯛ ꯇꯧꯈ꯭ꯔꯦ, ꯑꯜꯂꯥꯍꯒꯤ ꯑꯁꯥꯎꯕ ꯑꯣꯏꯈ꯭ꯔꯕ ꯈꯨꯡꯒꯪ ꯑꯣꯏꯈ꯭ꯔꯦ꯫ ꯀꯧꯃꯦ ꯁꯃꯨꯗꯇꯨꯁꯨ ꯅꯨꯃꯤꯠ ꯅꯤꯄꯥꯜ ꯁꯤꯠꯍꯜꯂꯤ ꯍꯥꯏꯗꯅ꯫ ꯁꯤꯠꯍꯜꯂꯤ꯫ ꯀꯔꯤ? ꯃꯊꯛ ꯃꯈꯥ ꯑꯣꯟꯊꯣꯛꯏꯗꯅ, ꯖ꯭ꯋꯥꯔ ꯍꯥꯜꯂꯗꯅ, ꯖꯜꯖꯂꯥ ꯇꯧꯔꯒ꯫ ꯑꯗꯨꯃꯥꯏꯅ ꯀꯧꯃꯦ ꯑꯥꯗꯇꯅ ꯅꯨꯡꯁꯤꯠ ꯑꯣꯏꯕ, ꯀꯧꯃꯦ ꯁꯃꯨꯗꯇꯁꯨ ꯀꯩꯅꯦꯕ, ꯃꯊꯛ ꯃꯈꯥꯅꯦꯕ, ꯖꯜꯖꯂꯥꯅꯦꯕ꯫ ꯂꯥꯎꯕꯒꯤ ꯈꯣꯟꯖꯦꯜꯁꯨ ꯌꯥꯎꯏ꯫ ꯑꯗꯩ ꯂꯨꯠꯇꯅꯕꯨ ꯄꯨꯔꯥ ꯂꯪꯈꯠꯄꯤꯅꯤ ꯑꯃ ꯌꯧꯐꯣ꯫ ꯂꯨꯠꯀꯤꯅ ꯅꯠꯇ꯭ꯔꯥ? ꯃꯗꯤꯌꯟꯒꯤꯁꯨ ꯑꯗꯨꯃꯛꯅꯤ꯫ ꯁꯤ ꯐꯨꯀꯥꯔꯅꯤ꯫ ꯑꯗꯨꯅ ꯑꯜꯂꯥꯍꯅ, "ꯑꯂꯥ ꯕꯨꯑꯗꯟ ꯂꯤꯃꯗꯤꯌꯅ ꯀꯃꯥ ꯕꯎꯏꯗ ꯁꯃꯨꯗ꯫" ꯈꯪꯉꯨ ꯅꯈꯣꯏ, ꯃꯗꯨꯗꯤ ꯃꯗꯤꯌꯟ ꯋꯥꯂꯥꯁꯤꯡ ꯑꯁꯤ ꯃꯥꯡ ꯇꯥꯛꯂꯕꯅꯤ ꯑꯜꯂꯥꯍꯒꯤ ꯔꯍꯃꯠꯇꯒꯤ, ꯗꯨꯔ ꯑꯣꯏꯔꯕꯅꯤ ꯃꯈꯣꯏꯁꯤ꯫ ꯃꯑꯣꯡ, ꯖꯩꯁꯦ ꯀꯤ ꯈꯨꯗꯝ ꯑꯣꯏꯅ ꯍꯥꯏꯔ ꯃꯇꯝꯗ, ꯕꯎꯏꯗ ꯁꯃꯨꯗ, ꯁꯃꯨꯗꯀꯤ ꯀꯧꯝꯁꯤꯡꯅ ꯑꯜꯂꯥꯍꯒꯤ ꯔꯍꯃꯠꯇꯒꯤ ꯗꯨꯔ ꯑꯣꯏꯔꯒ ꯑꯜꯂꯥꯍꯒꯤ ꯑꯁꯥꯎꯕ ꯐꯪꯈꯤꯕꯒꯨꯝ ꯃꯈꯣꯏꯁꯨ ꯐꯪꯈ꯭ꯔꯕꯅꯤ꯫ ꯃꯈꯥ ꯇꯥꯕꯗ ꯑꯃꯨꯛꯀ ꯅꯕꯤꯒꯤ ꯃꯨꯁꯥꯒꯤ ꯋꯥꯔꯤ ꯂꯤꯔꯦ꯫ ꯍꯦ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯀꯧꯃꯦ ꯁꯃꯨꯗꯅ ꯐꯪꯈꯤꯕ, ꯀꯧꯃꯦ ꯁꯨꯑꯩꯕꯀꯤ ꯃꯗꯤꯌꯟ ꯋꯥꯂꯥꯅ ꯐꯪꯈꯤꯕ, ꯀꯧꯃꯦ ꯂꯨꯠꯅ ꯐꯪꯈꯤꯕ ꯑꯖꯥꯕ, ꯀꯧꯃꯦ ꯑꯥꯗꯅ ꯐꯪꯈꯤꯕ ꯑꯖꯥꯕ ꯄꯨꯝꯅꯃꯛꯇꯣ ꯍꯥꯏꯕ ꯏꯟꯗꯕ ꯑꯜꯂꯥꯍꯒꯤ ꯍꯨꯀꯨꯝꯕꯨ ꯁꯤꯡꯅꯕꯗꯒꯤ, ꯏꯟꯀꯥꯔ ꯇꯧꯕꯗꯒꯤ ꯉꯥꯛꯇ ꯐꯪꯈꯤꯕꯅꯤ꯫ ꯃꯔꯝ ꯑꯗꯨꯅ ꯅꯪꯒꯤ ꯎꯝꯃꯠꯁꯤꯡꯗꯁꯨ ꯐꯪꯉꯣꯏ ꯍꯥꯏꯅꯤꯡꯉꯥꯏ ꯂꯩꯇꯦ, ꯑꯩꯒꯤ ꯍꯥꯏꯕ ꯏꯜꯂꯛꯇꯕ ꯇꯥꯔꯒꯗꯤ꯫ ꯅꯪ ꯅꯪꯒꯤ ꯎꯝꯃꯠꯁꯤꯡꯗ ꯇꯜꯀꯤꯟ ꯇꯧꯋꯣ, ꯅꯁꯤꯍꯠ ꯇꯧꯋꯣ, ꯅꯪ ꯃꯈꯣꯏꯕꯨ ꯀꯤꯍꯜꯂꯣ꯫ ꯃꯃꯥꯡꯊꯛꯇ ꯍꯧꯈꯤꯕ ꯅꯕꯤꯁꯤꯡꯒꯤ ꯋꯥꯔꯤ, ꯃꯃꯥꯡꯊꯛꯇ ꯍꯧꯈꯤꯕ ꯕꯁꯇꯤ ꯋꯥꯂꯥꯁꯤꯡꯒꯤ ꯊꯧꯗꯣꯛ ꯋꯥꯊꯣꯛꯁꯤꯡꯁꯤ ꯅꯪ ꯅꯪꯒꯤ ꯎꯝꯃꯠꯁꯤꯡꯗ ꯂꯤꯔꯒ ꯇꯥꯍꯜꯂꯨ, ꯍꯥꯏꯕ ꯏꯟꯗꯕꯁꯤꯡꯗ ꯁꯨꯝꯕ ꯑꯖꯥꯕ ꯄꯤꯈꯤ ꯍꯥꯏꯕꯁꯤ ꯇꯥꯍꯜꯂꯒ ꯃꯈꯣꯏꯕꯨ ꯀꯤꯍꯜꯂꯨ, ꯑꯗꯨꯒ ꯏꯃꯥꯟ ꯄꯨꯔꯛꯍꯜꯂꯨꯅꯦ ꯑꯩꯒꯤ ꯃꯥꯏꯀꯩꯗ ꯍꯥꯏꯅ ꯑꯜꯂꯥꯍꯅ ꯃꯃꯥꯡꯊꯛꯀꯤ ꯅꯕꯤꯒꯤ ꯋꯥꯔꯤ ꯀꯌꯥ ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯂꯤꯔꯒ ꯇꯥꯍꯟꯕꯩ ꯋꯥꯅꯤꯗ꯫ ꯂꯤꯕ ꯂꯦꯞꯇ꯭ꯔꯤ ꯑꯜꯂꯥꯍꯅ꯫ ꯑꯜꯂꯥꯍꯅ ꯂꯤꯕꯗꯤ ꯂꯦꯞꯇ꯭ꯔꯤꯕ ꯑꯜꯂꯥꯍꯅ ꯋꯥꯔꯤꯁꯤ꯫ ꯃꯊꯪ ꯃꯊꯪ ꯂꯤꯕꯤ꯫ ولقد أرسلنا، ꯑꯃꯁꯨꯡ ꯇꯁꯦꯡꯅꯃꯛ أرسلنا، ꯑꯩꯅ ꯊꯥꯈꯤꯕꯅꯤ ꯃꯨꯁꯥ ꯑꯂꯩꯍꯤ ꯁꯂꯥꯇꯨ ꯋꯁꯁꯂꯥꯝꯕꯨ، بآياتنا، ꯑꯩꯒꯤ ꯇꯧꯕ ꯉꯝꯕ ꯅꯤꯁꯥꯅꯤ ꯃꯌꯥꯝ ꯑꯃ ꯄꯤꯔ ꯄꯤꯔꯒ ꯑꯩꯅ ꯃꯨꯁꯥꯕꯨ ꯊꯥꯈꯤꯕꯅꯤ꯫ وسلطان مبين، ꯑꯃꯁꯨꯡ ꯑꯩꯅ ꯑꯐꯣꯡ ꯑꯐꯣꯡꯕ ꯃꯨꯑꯖꯤꯖꯥꯠ, ꯅꯕꯤꯒꯤ ꯃꯨꯑꯖꯤꯖꯥꯠ, ꯗꯂꯤꯜ ꯄꯤꯔꯒ ꯑꯐꯣꯡꯕ, ꯍꯦꯛꯇ ꯈꯨꯂꯥꯎꯋꯥ, ꯁꯪ ꯁꯪ ꯁꯪꯇ꯭ꯔꯤꯛ ꯁꯪꯇ꯭ꯔꯤꯛ ꯍꯦꯛꯇ ꯎꯕ ꯉꯝꯕ ꯑꯐꯣꯡꯕ ꯅꯕꯤꯅꯤ ꯍꯥꯏꯕ ꯈꯪꯅꯅꯕ ꯗꯂꯤꯜ ꯗꯂꯥꯏꯟ ꯑꯩꯅ ꯄꯤꯔꯒ ꯃꯨꯁꯥꯕꯨ ꯊꯥꯈꯤꯕꯅꯦꯕ꯫ ꯀꯅꯥꯒꯤ ꯃꯥꯏꯀꯩꯗ? إلى فرعون، ꯐꯤꯔꯥꯎꯟꯒꯤ ꯃꯥꯏꯀꯩꯗ, وملئه، ꯑꯃꯁꯨꯡ ꯐꯤꯔꯥꯎꯟꯒꯤ ꯀꯥꯡꯕꯨꯁꯤꯡꯒꯤ ꯃꯥꯏꯀꯩꯗ꯫ ꯐꯤꯔꯥꯎꯟ ꯑꯃꯁꯨꯡ ꯃꯍꯥꯛꯀꯤ ꯀꯥꯡꯕꯨꯒꯤ ꯃꯥꯏꯀꯩꯗ ꯑꯩꯅ ꯃꯨꯁꯥꯕꯨ ꯃꯨꯑꯖꯤꯖꯥꯠ ꯄꯤꯔꯒ, ꯑꯩꯒꯤ ꯑꯉꯛ ꯑꯉꯛꯄ ꯅꯤꯁꯥꯅꯤ ꯄꯤꯔꯒ ꯑꯩꯅ ꯊꯥꯈꯤꯕꯅꯤ꯫ ꯑꯗꯨꯕꯨ ꯃꯈꯣꯏ ꯈꯨꯗꯤꯡꯃꯛꯇꯤ ꯃꯨꯁꯥꯒꯤ ꯃꯨꯑꯖꯤꯖꯥꯠ ꯎꯔꯒ, ꯗꯂꯤꯜ ꯎꯔꯒ, ꯗꯂꯥꯏꯜ ꯎꯔꯒ, ꯏꯃꯥꯟ ꯄꯨꯔꯛꯄꯒꯤ ꯃꯍꯨꯠꯇ ꯃꯨꯁꯥꯕꯨ ꯍꯦꯟꯅ ꯁꯤꯡꯅꯈ꯭ꯔꯦ꯫ ꯐꯠꯇꯕ ꯑꯗꯨꯒꯤ ꯃꯇꯨꯡꯗ ꯃꯨꯁꯥꯒꯤ ꯗꯂꯤꯜ ꯃꯨꯑꯖꯤꯖꯥꯠ ꯃꯌꯥꯝꯗꯨ ꯎꯍꯜꯂꯨꯔꯕꯁꯨ, ꯈꯪꯍꯜꯂꯨꯔꯕꯁꯨ, ꯀꯔꯤꯝꯇ ꯏꯃꯥꯟ ꯄꯨꯔꯛꯇ꯭ꯔꯦꯕ꯫ ꯃꯨꯁꯥꯅ ꯎꯍꯜꯂꯨꯔꯦ, ꯑꯗꯨꯒꯤ ꯃꯇꯨꯡꯗꯁꯨ꯫ فاتبعوا، ꯑꯗꯨꯒꯤ ꯃꯇꯨꯡꯗ فاتبعوا، ꯃꯈꯣꯏꯗꯤ ꯇꯨꯡꯏꯟꯈ꯭ꯔꯦ, ꯇꯨꯡꯏꯟꯈ꯭ꯔꯦ, ꯄꯤਛꯦ ꯄꯤਛꯦꯗ ꯇꯨꯡꯏꯜꯂꯒ ꯆꯠꯈ꯭ꯔꯦ꯫ أمر، ꯍꯨꯀꯨꯝ، فرعون، ꯐꯤꯔꯥꯎꯟꯒꯤ ꯍꯨꯀꯨꯝꯗꯒꯤ ꯑꯗꯨꯝ ꯇꯨꯡꯏꯜꯂ ꯆꯠꯈ꯭ꯔꯦ ꯃꯈꯣꯏꯗꯤ꯫ ꯐꯤꯔꯥꯎꯟꯅ ꯖꯣ ꯀꯨꯁ ꯇꯧ ꯍꯥꯏꯕꯗꯨ ꯃꯈꯣꯏ ꯇꯧꯈ꯭ꯔꯦ, ꯃꯥꯒꯤ ꯃꯤꯑꯣꯏꯁꯤꯡꯁꯤ, ꯃꯤꯁꯔꯋꯥꯂꯥꯁꯤꯡꯁꯤ꯫ ꯐꯤꯔꯥꯎꯟꯅ ꯇꯧ ꯍꯥꯏꯕ ꯃꯈꯣꯏ ꯇꯧꯈ꯭ꯔꯦ, ꯐꯤꯔꯥꯎꯟꯅ ꯌꯥꯕꯗꯨ ꯇꯧꯏ, ꯐꯤꯔꯥꯎꯟꯅ ꯌꯥꯗꯕꯗꯨ ꯇꯣꯛꯑꯦꯕ꯫ ꯐꯤꯔꯥꯎꯟꯁꯤꯕꯨ ꯃꯈꯣꯏꯅ ꯑꯜꯂꯥꯍꯒꯨꯝ ꯈꯟꯈ꯭ꯔꯦ, ꯑꯜꯂꯥꯍꯒꯤ ꯍꯨꯀꯨꯝ ꯏꯟꯕꯒꯤ ꯃꯍꯨꯠꯇ ꯐꯤꯔꯥꯎꯟꯒꯤ ꯍꯨꯀꯨꯝ ꯑꯣꯏꯅ ꯏꯟꯈ꯭ꯔꯦꯕ꯫ ꯑꯗꯨꯒ ꯑꯜꯂꯥꯍꯅ ꯍꯥꯏꯔꯤꯁꯤꯗ, فاتبعوا أمر فرعون، ꯃꯈꯣꯏ ꯈꯨꯗꯤꯡꯃꯛꯇ ꯇꯨꯡ ꯏꯟꯈ꯭ꯔꯦ, ꯆꯠꯈ꯭ꯔꯦ, أمر فرعون، ꯐꯤꯔꯥꯎꯟꯒꯤ ꯍꯨꯀꯨꯝꯒꯤ꯫ وما أمر فرعون برشيد، ꯃꯈꯣꯏꯅ ꯑꯁꯦꯡꯕ ꯍꯀꯤꯀꯠ ꯈꯪꯗꯗꯅꯅꯤ ꯐꯤꯔꯥꯎꯟꯒꯤ ꯇꯨꯡ ꯏꯜꯂꯤꯕꯁꯤ꯫ ꯐꯤꯔꯥꯎꯟꯒꯤ ꯍꯨꯀꯨꯝ, ꯐꯤꯔꯥꯎꯟꯒꯤ ꯇꯨꯡ ꯏꯜꯂꯤꯕ ꯄꯨꯝꯅꯃꯛꯁꯦ, وما أمر، ꯀꯔꯤꯒꯨꯝꯕ ꯊꯕꯛ ꯑꯃ ꯐꯥꯎꯕ ꯑꯣꯏꯕ ꯌꯥꯔꯣꯏꯌꯦ, ꯍꯨꯀꯨꯝ ꯑꯃ ꯐꯥꯎꯕ, فرعون، ꯐꯤꯔꯥꯎꯟꯒꯤ ꯍꯨꯀꯨꯝꯁꯤꯡ ꯑꯁꯤ, ꯐꯤꯔꯥꯎꯟꯒꯤ ꯍꯨꯀꯨꯝꯁꯤꯡ ꯑꯁꯤꯅ ꯀꯥꯟꯅꯕ ꯑꯝꯇ ꯄꯤꯕ ꯉꯝꯃꯣꯏ, ꯊꯕꯛ ꯑꯃ ꯐꯥꯎ ꯑꯣꯏꯕ ꯌꯥꯔꯣꯏꯌꯦ, برشيد، ꯑꯆꯨꯝꯕ ꯂꯝꯕꯤꯒꯤ ꯃꯥꯏꯀꯩꯗ, ꯑꯆꯨꯝꯕ ꯂꯝꯕꯤꯒꯤ ꯃꯥꯏꯀꯩꯗ ꯄꯨꯔꯛꯄ ꯉꯝꯃꯔꯣꯏꯕ ꯐꯤꯔꯥꯎꯟꯒꯤ ꯍꯨꯀꯨꯝꯁꯤꯅ꯫ ꯐꯤꯔꯥꯎꯟꯒꯤ ꯊꯕꯛ, ꯐꯤꯔꯥꯎꯟꯒꯤ ꯌꯥꯊꯪ ꯏꯜꯂꯤꯕ, ꯐꯤꯔꯥꯎꯟꯒꯤ ꯇꯨꯡ ꯏꯟꯕ, ꯐꯤꯔꯥꯎꯟꯒꯤ ꯍꯨꯀꯨꯝ, ꯃꯁꯤꯒꯤ ꯃꯌꯥꯝ ꯑꯁꯤꯅ ꯃꯈꯣꯏ ꯃꯌꯥꯝꯕꯨ ꯑꯆꯨꯝꯕ ꯍꯤꯗꯥꯌꯠꯀꯤ ꯃꯥꯏꯀꯩꯗ ꯄꯨꯔꯛꯄ ꯉꯝꯃꯔꯣꯏ꯫ ꯃꯁꯤ ꯑꯆꯨꯝꯕ ꯂꯝꯕꯤꯒꯤ ꯈꯣꯡꯊꯥꯡ ꯅꯠꯇꯦ, ꯃꯥꯒꯤ ꯍꯨꯀꯨꯝꯁꯤ, ꯃꯥꯒꯤ ꯊꯕꯛꯁꯤ, ꯁꯤꯅꯤ ꯍꯥꯏꯔꯤꯁꯤ꯫ يقدم قومه، ꯐꯤꯔꯥꯎꯟꯕꯨ ꯃꯥꯡ ꯊꯥꯔ ꯊꯥꯔꯒ ꯑꯜꯂꯥꯍꯅ ꯄꯨꯔꯛꯀꯅꯤ꯫ ꯐꯤꯔꯥꯎꯟꯕꯨ ꯃꯥꯡ ꯊꯥꯔ ꯊꯥꯔꯒ ꯄꯨꯔꯛꯀꯅꯤ ꯑꯜꯂꯥꯍꯅ, قومه، ꯃꯥꯒꯤ ꯀꯧꯝꯒꯤ ꯃꯃꯥꯡꯗ꯫ ꯐꯤꯔꯥꯎꯟ ꯑꯃꯗꯤ ꯃꯥꯒꯤ ꯀꯧꯝ ꯍꯥꯏꯗꯣꯗꯣ, ꯐꯤꯔꯥꯎꯟꯁꯤ ꯍꯌꯦꯡ ꯃꯥꯒꯤ ꯀꯧꯝꯒꯤ ꯗꯣꯖꯈꯤ ꯃꯌꯥꯝꯁꯤꯡꯁꯦ, ꯀꯨꯐꯥꯔ ꯃꯨꯁ꯭ꯔꯤꯛ ꯃꯌꯥꯝꯁꯦ ꯃꯥꯒꯤ ꯀꯧꯝꯒꯤ, ꯁꯤꯒꯤ ꯃꯃꯥꯡꯗ ꯐꯤꯔꯥꯎꯟꯕꯨ ꯃꯥꯡ ꯊꯥꯔ ꯄꯨꯔꯛꯀꯅꯦꯕ, ꯀꯧꯝꯁꯤ ꯃꯃꯥꯡꯗ꯫ يوم القيامة، ꯀꯌꯥꯃꯠꯀꯤ ꯅꯨꯃꯤꯠꯇ꯫ يقدم قومه يوم القيامة، ꯀꯌꯥꯃꯠꯀꯤ ꯅꯨꯃꯤꯠꯇ ꯑꯜꯂꯥꯍꯅ ꯐꯤꯔꯥꯎꯟ ꯑꯁꯤ ꯃꯍꯥꯛꯀꯤ ꯀꯧꯝꯒꯤ ꯃꯃꯥꯡꯗ ꯃꯥꯡ ꯊꯥꯔꯒ ꯍꯣꯏꯔꯒ ꯄꯨꯔꯛꯀꯅꯦꯕ, ꯗꯣꯖꯛꯇ ꯂꯪꯊꯅꯅꯕ꯫ ꯍꯨꯏꯀꯪ ꯊꯥꯡꯉꯒ ꯃꯥꯡꯗ ꯄꯨꯔ ꯂꯥꯛꯀꯅꯦ ꯃꯥꯁꯤ, ꯁꯔꯗꯥꯔ ꯃꯥꯁꯤ꯫ ꯑꯗꯨꯒꯤ ꯃꯇꯨꯡꯗ ꯍꯣꯏꯔꯒ ꯄꯨꯗꯨꯅ ꯂꯥꯛꯂꯕꯒꯤ ꯃꯇꯨꯡꯗ, ꯑꯗꯨꯒꯤ ꯃꯇꯨꯡꯗ, أوردهم النار، ꯃꯈꯣꯏ ꯈꯨꯗꯤꯡꯃꯛꯄꯨ ꯂꯪꯊꯒꯅꯤ ꯑꯔꯨꯕ ꯀꯣꯝ ꯑꯃꯗ꯫ ꯀꯣꯝ, ꯀꯔꯝꯕ ꯀꯣꯝ ꯑꯗꯨꯁꯨ? ꯅꯥꯔ, ꯃꯩꯒꯤ, ꯗꯣꯖꯛꯀꯤ ꯃꯩꯒꯤ ꯀꯣꯝꯗ ꯃꯈꯣꯏꯕꯨ ꯂꯪꯊꯒꯅꯦꯕ ꯑꯜꯂꯥꯍꯅ꯫ ꯗꯣꯖꯛꯀꯤ ꯃꯩꯒꯤ ꯀꯣꯝ ꯑꯃꯗ ꯃꯈꯣꯏꯕꯨ ꯑꯜꯂꯥꯍꯅ ꯂꯪꯊꯒꯅꯤ, ꯃꯈꯣꯏ ꯈꯨꯗꯤꯡꯃꯛꯄꯨ꯫ وبئس الورد المورود، ꯀꯌꯥꯗ ꯑꯃꯁꯨꯡ ꯀꯌꯥꯗ ꯐꯠꯈꯤꯗ꯭ꯔꯕ ꯑꯔꯨꯕ ꯀꯣꯝꯅꯣ ꯃꯈꯣꯏ ꯈꯨꯗꯤꯡꯃꯛꯅ ꯂꯩꯔꯨꯒꯗꯧꯔꯤꯕꯗꯨ꯫ ꯀꯌꯥꯗ ꯐꯠꯈꯤꯗ꯭ꯔꯕ ꯑꯔꯨꯕ ꯘꯥꯠꯅꯣ, ꯀꯣꯝꯅꯣ ꯃꯈꯣꯏꯅ ꯂꯩꯔꯨꯒꯗꯧꯔꯤꯕꯗꯨ꯫ ꯗꯣꯖꯈꯤꯁꯤꯡꯅ ꯂꯩꯒꯗꯧꯔꯤꯕ ꯀꯣꯝꯁꯤꯡ ꯑꯗꯨ ꯀꯌꯥꯗ ꯂꯨꯈ꯭ꯔꯕ, ꯀꯌꯥꯗ ꯐꯠꯈꯤꯗ꯭ꯔꯕ ꯀꯣꯝꯅꯣ ꯌꯦꯡꯉꯨ꯫ ꯑꯜꯂꯥꯍꯅ ꯍꯥꯏꯔꯤ, وأتبعوا في هذه الدنيا ꯍꯥꯏ, ꯍꯤꯁꯤ ꯗꯨꯅꯤꯌꯥꯗ ꯍꯜꯂꯤꯃꯤ꯫ ꯁꯤ ꯍꯤ ꯖꯃꯤꯔꯁꯤ ꯗꯨꯅꯤꯌꯥꯗ ꯍꯜꯂꯤꯃꯦꯕ꯫ ꯃꯤ ꯃꯃꯤꯡ ꯍꯥꯏꯔꯝꯃꯒ ꯍꯤꯅ ꯁꯤꯅ ꯍꯟꯕꯗꯨꯃꯅꯤ ꯏꯪꯂꯤꯁꯇ꯫ وأتبعوا، ꯐꯪꯉꯒꯅꯤ, ꯐꯪꯈ꯭ꯔꯕꯅꯤ ꯃꯍꯥꯛꯇꯨ, في هذه الدنيا، ꯗꯨꯅꯤꯌꯥꯒꯤ ꯄꯨꯟꯁꯤ ꯑꯁꯤꯗꯁꯨ, لعنة، ꯑꯜꯂꯥꯍꯒꯤ ꯑꯁꯥꯎꯕ, ꯑꯜꯂꯥꯍꯒꯤ ꯑꯁꯥꯎꯕ ꯗꯨꯅꯤꯌꯥꯒꯤ ꯄꯨꯟꯁꯤ ꯑꯁꯤꯗꯁꯨ ꯃꯍꯥꯛ ꯐꯪꯈ꯭ꯔꯕꯅꯤ꯫ ꯃꯍꯥꯛꯀꯤ ꯃꯇꯨꯡꯗ ꯏꯟꯅꯔ ꯆꯠꯈ꯭ꯔꯕꯅꯤ ꯂꯥꯅꯠꯁꯦ, ꯑꯜꯂꯥꯍꯒꯤ ꯂꯥꯅꯠꯁꯦ꯫ ويوم القيامة، ꯀꯌꯥꯃꯠꯀꯤ ꯅꯨꯃꯤꯠꯇꯁꯨ ꯃꯍꯥꯛ ꯐꯪꯒꯗꯕꯅꯦꯕ꯫ ꯗꯨꯅꯤꯌꯥꯒꯤ ꯑꯆꯣꯞꯄ, ꯗꯨꯅꯤꯌꯥꯒꯤ ꯂꯥꯅꯠ, ꯑꯜꯂꯥꯍꯒꯤ ꯂꯥꯅꯠꯇꯤ ꯑꯜꯂꯥꯍꯒꯤ ꯑꯁꯥꯎꯕꯗꯨꯅꯦꯕ꯫ ꯗꯨꯅꯤꯌꯥꯗ ꯑꯜꯂꯥꯍꯒꯤ ꯑꯁꯥꯎꯕꯅ ꯃꯥꯒꯤ ꯇꯨꯡꯗ ꯏꯟꯅꯈ꯭ꯔꯦ ꯍꯥꯏꯔꯤꯁꯤꯒꯤ ꯃꯇꯂꯞꯇꯤ ꯃꯍꯥꯛ ꯒꯔꯛ ꯇꯧꯈ꯭ꯔꯦꯅꯦ ꯗꯔꯤꯌꯥꯏ ꯅꯤꯜꯗ, ꯕꯍꯔꯦ ꯀꯨꯜꯖꯨꯝ, ꯗꯔꯤꯌꯥꯏ ꯅꯤꯜꯗ꯫ ꯃꯍꯥꯛ ꯒꯔꯛ ꯇꯧꯔꯒ ꯍꯥꯠꯈ꯭ꯔꯕ ꯅꯠꯇ꯭ꯔꯣ ꯗꯨꯅꯤꯌꯥꯗ? ꯆꯣꯞꯅ ꯁꯤꯔꯕ ꯅꯠꯇ꯭ꯔꯣ ꯃꯍꯥꯛ? ꯁꯤ ꯗꯨꯅꯤꯌꯥꯒꯤ ꯑꯖꯥꯕꯅꯤ꯫ في هذه الدنيا ꯍꯥꯏꯔꯤꯁꯤ ꯗꯨꯅꯤꯌꯥꯒꯤ ꯄꯨꯟꯁꯤꯒꯤ ꯑꯖꯥꯕꯅꯦꯕ ꯁꯤ꯫ ꯋꯥꯠꯂꯤꯕꯁꯤ ꯑꯃ, ꯑꯜꯂꯥꯍꯅ ꯑꯃ ꯍꯥꯏꯔꯤ, ويوم القيامة، ꯀꯌꯥꯃꯠꯀꯤ ꯑꯖꯥꯕꯁꯤꯅꯦꯕ ꯃꯉꯣꯟꯗ ꯐꯪꯗꯣꯔꯤꯁꯤ꯫ ꯑꯃꯨꯛꯀꯁꯨ꯫ ꯀꯌꯥꯃꯠꯀꯤ ꯑꯖꯥꯕꯁꯨ ꯐꯪꯗꯣꯔꯤꯅꯦꯕ ꯑꯃꯨꯛꯀ꯫ ꯀꯌꯥꯃꯠ ꯀꯥꯌꯝ ꯇꯧꯗꯨꯅ ꯋꯥꯌꯦꯟ ꯕꯤꯆꯥꯔ ꯄꯥꯡꯊꯣꯛꯂꯕꯒꯤ ꯃꯇꯨꯡꯗ ꯃꯥ ꯑꯃꯨꯛꯀ ꯑꯗꯨꯝ ꯂꯣꯝꯕ ꯅꯥꯏꯗꯅ ꯑꯗꯨꯝ ꯐꯪꯈꯤꯗꯣꯏꯅꯦ ꯗꯣꯖꯛꯇ꯫ بئس الرفد المرفود، ꯀꯌꯥꯗ ꯐꯠꯈꯤꯗ꯭ꯔꯕ ꯏꯅꯥꯝꯅꯣ, ꯄ꯭ꯔꯥꯏꯖꯅꯣ, ꯃꯔꯐꯨꯗ, ꯐꯠꯇꯕ ꯗꯣꯖꯈꯤꯁꯤꯡꯅ ꯐꯪꯒꯗꯧꯔꯤꯕ ꯄ꯭ꯔꯥꯏꯖ ꯑꯁꯤ꯫ ꯀꯌꯥꯗ ꯐꯠꯈꯤꯗ꯭ꯔꯕ ꯄ꯭ꯔꯥꯏꯖꯅꯣ ꯃꯈꯣꯏꯅ ꯐꯪꯒꯗꯧꯔꯤꯕ ꯄ꯭ꯔꯥꯏꯖꯁꯤꯕꯨ, ꯗꯣꯖꯈꯤꯁꯤꯡꯅ ꯐꯪꯍꯧꯗꯧꯔꯤꯕ ꯄ꯭ꯔꯥꯏꯖ ꯃꯌꯥꯝꯁꯤ꯫ ꯗꯣꯖꯈꯤꯁꯤꯡꯅ ꯐꯪꯒꯗꯕ ꯄ꯭ꯔꯥꯏꯖ, ꯍꯥꯏꯗꯤ ꯀꯨꯐꯥꯔꯁꯤꯡ, ꯃꯨꯁ꯭ꯔꯤꯛꯁꯤꯡꯅ ꯐꯪꯒꯗꯧꯔꯤꯕ ꯄ꯭ꯔꯥꯏꯖꯁꯦ, ꯃꯈꯣꯏꯁꯤ ꯀꯌꯥꯝ ꯐꯠꯈꯤꯗ꯭ꯔꯦ꯫ ꯑꯃꯅ ꯗꯨꯅꯤꯌꯥꯗ ꯐꯪꯉꯦ, ꯗꯨꯅꯤꯌꯥꯒꯤ ꯂꯥꯅꯠ ꯑꯖꯥꯕ ꯐꯠꯈꯤꯗ꯭ꯔꯕ ꯄ꯭ꯔꯥꯏꯖ ꯗꯨꯅꯤꯌꯥꯗ ꯐꯪꯉꯕꯒꯤ ꯃꯇꯨꯡꯗ ꯑꯃꯨꯛꯀꯁꯨ ꯑꯜꯂꯥꯍꯅ ꯇꯣꯛꯄꯤꯕ꯭ꯔꯥꯕꯨ ꯇꯣꯛꯄꯤꯗꯕ꯭ꯔꯥ, ꯑꯅꯤꯁꯨꯕ ꯄ꯭ꯔꯥꯏꯖ ꯐꯠꯇꯕ ꯑꯃ, ꯑꯅꯤꯁꯨꯕ ꯑꯥꯈꯤꯔꯠꯀꯤ ꯄ꯭ꯔꯥꯏꯖ ꯑꯃꯁꯨ ꯐꯪꯗꯣꯔꯤꯕꯅꯦꯕ꯫ ꯑꯗꯨ ꯑꯣꯏꯇꯥꯔꯗꯤ ꯃꯈꯣꯏꯒꯤ ꯄ꯭ꯔꯥꯏꯖꯁꯤ ꯌꯥꯝ ꯐꯠꯇꯦ ꯍꯥꯏꯔꯣꯏꯗ꯭ꯔꯅꯦ? ꯄ꯭ꯔꯥꯏꯖꯁꯤ ꯃꯅꯝ ꯃꯅꯝꯅꯦ ꯐꯪꯗꯣꯔꯤꯁꯤ꯫ ꯕꯤꯑꯁꯔ ꯔꯤꯐꯗꯨꯜ ꯃꯔꯐꯨꯗ, ꯀꯌꯥꯗ ꯐꯠꯈꯤꯗ꯭ꯔꯕ ꯄ꯭ꯔꯥꯏꯖꯅꯣ ꯃꯈꯣꯏꯅ ꯐꯪꯒꯗꯧꯔꯤꯕ ꯄ꯭ꯔꯥꯏꯖ ꯑꯁꯤ? ꯃꯨꯁ꯭ꯔꯤꯛꯁꯤꯡ, ꯀꯨꯐꯥꯔꯁꯤꯡꯅ ꯐꯪꯒꯗꯧꯔꯤꯕ ꯄ꯭ꯔꯥꯏꯖꯁꯤ꯫ ذلك من أنباء القرى꯫ ꯃꯁꯤꯒꯤ ꯑꯖꯥꯕꯀꯤ ꯋꯥꯔꯤ, ꯃꯁꯤꯒꯤ ꯋꯥꯐꯝ ꯃꯌꯥꯝꯁꯦ, من أنباء القرى, ꯃꯁꯤꯒꯤ ꯋꯥꯔꯤ ꯈꯔ ꯈꯖꯤꯛ ꯑꯁꯤ من أنباء القرى, ꯕꯁꯇꯤꯋꯥꯂꯥꯁꯤꯡꯒꯤ ꯍꯥꯂꯥꯠꯅꯦ꯫ ꯑꯖꯥꯕ ꯐꯪꯈꯤꯕ ꯕꯁꯇꯤꯋꯥꯂꯥꯁꯤꯡ, ꯍꯥꯏꯕ ꯏꯟꯗꯕ ꯒꯥꯎꯋꯥꯂꯥꯁꯤꯡ, ꯀꯧꯝꯁꯤꯡ ꯑꯗꯨꯒꯤ ꯋꯥꯔꯤꯅꯦ꯫ ꯁꯤꯅꯦ ꯍꯥꯏꯔꯤꯁꯦ, ꯑꯜꯂꯥꯍꯅ ꯍꯥꯏꯔꯤꯁꯦ꯫ ꯃꯁꯤ ꯋꯥꯔꯤ ꯈꯔ ꯈꯖꯤꯛ ꯈꯛꯇꯪ ꯑꯩꯅ ꯄꯟꯕꯅꯤ, ꯑꯖꯥꯕ ꯐꯪꯈꯤꯕ ꯕꯁꯇꯤꯁꯤꯡ ꯑꯗꯨꯒꯤ ꯍꯥꯂꯥꯠ꯫ نقصه, ꯃꯁꯤꯕꯨ ꯑꯩꯅ ꯋꯥꯔꯤ ꯂꯤꯔꯒ ꯇꯥꯍꯟꯕꯅꯤꯅꯦ ꯃꯁꯤ ꯃꯌꯥꯝꯁꯦ꯫ ꯑꯖꯥꯕ ꯐꯪꯈꯤꯕ ꯕꯁꯇꯤꯁꯤꯡ, ꯀꯧꯝꯁꯤꯡ ꯑꯁꯤꯒꯤ ꯋꯥꯔꯤ ꯑꯁꯤ ꯑꯩꯅ ꯂꯤꯔꯒ ꯇꯥꯍꯟꯕꯅꯤ, عليك ꯃꯨꯍꯝꯃꯗ, ꯅꯪꯒꯤ ꯅꯊꯛꯇ꯫ ꯑꯜꯂꯥꯍꯅ ꯍꯥꯏꯔꯤ꯫ ꯍꯥꯏꯔꯤꯕ ꯑꯖꯥꯕ ꯐꯪꯈ꯭ꯔꯕ ꯕꯁꯇꯤꯁꯤꯡ ꯀꯣ, ꯃꯈꯣꯏꯁꯤꯒꯤ ꯋꯥꯔꯤꯁꯤꯡ ꯑꯁꯤ ꯑꯩꯅ ꯅꯉꯣꯟꯗ ꯂꯤꯔꯒ ꯇꯥꯍꯜꯂꯦ꯫ ꯍꯥꯏꯔꯤꯕ ꯑꯖꯥꯕ ꯐꯪꯈ꯭ꯔꯕ ꯕꯁꯇꯤꯁꯤꯡ ꯑꯁꯤꯒꯤ ꯃꯅꯨꯡꯗꯒꯤ ꯀꯧꯃꯦ ꯁꯃꯨꯗ, ꯀꯧꯃꯦ ꯂꯨꯠ, ꯀꯧꯃꯦ ꯑꯥꯗ, ꯀꯧꯃꯦ ꯍꯨꯗ, ꯅꯠꯇ꯭ꯔꯅꯦ? ꯀꯧꯃꯦ ꯁꯨꯑꯥꯏꯕ, ꯀꯧꯃꯦ ꯐꯤꯔꯥꯎꯟ, ꯑꯖꯥꯕ ꯐꯪꯈ꯭ꯔꯕ ꯕꯁꯇꯤ ꯃꯌꯥꯝꯁꯤꯡ ꯑꯁꯤꯒꯤ ꯃꯅꯨꯡꯗꯒꯤ منها, ꯕꯁꯇꯤꯁꯤꯡ ꯑꯁꯤꯒꯤ ꯃꯅꯨꯡꯗꯒꯤ ꯕꯁꯇꯤ ꯈꯔ ꯑꯃꯗꯤ قائم, ꯍꯧꯖꯤꯛ ꯍꯧꯖꯤꯛꯁꯨ ꯑꯥꯕꯥꯗ ꯑꯣꯏꯔꯤꯕ ꯕꯁꯇꯤꯁꯤꯡꯗꯨ ꯈꯨꯟꯗꯥ ꯂꯩꯇꯥꯔꯤꯕ ꯍꯧꯖꯤꯛꯁꯨ꯫ ꯖꯩꯁꯦ ꯀꯤ ꯈꯨꯗꯝ ꯑꯣꯏꯅ ꯃꯤꯁꯔ, ꯐꯤꯔꯥꯎꯟꯒꯤ ꯀꯥꯡꯕꯨ ꯍꯂꯥꯛ ꯇꯧꯈ꯭ꯔꯕꯒꯤ ꯃꯇꯨꯡꯗ ꯑꯜꯂꯥꯍꯅ ꯃꯤꯁꯔꯁꯦ ꯑꯥꯕꯥꯗ ꯇꯧꯔꯤꯗꯅ, ꯖꯃꯤꯟꯁꯨ ꯍꯧꯖꯤꯛ ꯀꯥꯏꯝ ꯑꯣꯏꯅ ꯍꯜꯂꯤꯗꯅ꯫ ꯑꯖꯥꯕ ꯄꯤꯈ꯭ꯔꯕ ꯕꯁꯇꯤꯁꯤꯡꯒꯤ ꯃꯅꯨꯡꯗꯒꯤ منها قائم, ꯈꯔ ꯑꯃꯗꯤ ꯍꯧꯖꯤꯛꯁꯨ ꯂꯦꯡꯗꯅ ꯑꯗꯨꯝ ꯕꯁꯇꯤ ꯑꯣꯏꯗꯅ ꯂꯩꯔꯤ, ꯍꯤꯡꯍꯜꯂꯤ꯫ وحصيد, ꯈꯔ ꯑꯃꯅꯕꯨ, ꯕꯁꯇꯤ ꯈꯔ ꯑꯃꯅꯕꯨ ꯅꯥꯃꯨ ꯅꯤꯁꯥꯟꯕꯨ ꯂꯩꯍꯟꯗ꯭ꯔꯦꯕ ꯑꯜꯂꯥꯍꯅ꯫ ꯖꯔꯀꯠ ꯒꯩꯁꯤꯅꯦ ꯍꯥꯏꯁꯦ꯫ وحصيد ꯃꯥꯏꯅ ꯖꯔꯀꯠꯅ, ꯍꯥꯏꯗꯤ ꯃꯈꯣꯡ ꯊꯦꯡꯅ ꯃꯔꯥ ꯐꯪꯅ ꯀꯛꯈꯤꯕꯗꯣ꯫ ꯕꯁꯇꯤ ꯈꯔ ꯑꯃꯒꯤꯗꯤ ꯃꯔꯥ ꯐꯪꯅ ꯀꯛꯈ꯭ꯔꯦꯕ, ꯑꯜꯂꯥꯍꯅ ꯁꯧꯒꯠꯇ꯭ꯔꯦꯕ꯫ ꯑꯥꯕꯥꯗ ꯑꯣꯏꯍꯧꯗ꯭ꯔꯦ ꯍꯥꯏꯕꯅꯤ ꯃꯇꯂꯕ꯫ وحصيد. وما ظلمناهم, ꯑꯩꯅ ꯃꯈꯣꯏꯉꯣꯟꯗ ꯅꯝꯗꯅ ꯍꯥꯗꯅ, ꯑꯩꯅ ꯃꯈꯣꯏꯉꯣꯟꯗ ꯅꯥ ꯏꯟꯁꯥꯐꯤ ꯇꯧꯔꯒ ꯑꯖꯥꯕ ꯄꯤꯈꯤꯕ ꯅꯠꯇꯦꯅꯦ꯫ ꯑꯩꯅ ꯃꯈꯣꯏꯕꯨ ꯗꯟꯗꯤ ꯄꯤꯔꯒ ꯍꯦꯛꯇ ꯃꯥꯡ ꯇꯥꯛꯍꯜꯂꯒꯦꯅ ꯃꯨꯊꯠꯈꯤꯕ ꯅꯠꯇꯦ꯫ وما ظلمناهم, ꯑꯩꯅ ꯍꯦꯛꯇ ꯕꯦꯏꯟꯁꯥꯐꯤꯗ ꯍꯦꯛꯇ ꯖꯨꯂꯨꯝ ꯇꯧꯈꯤꯕ ꯅꯠꯇꯦꯅꯦ ꯑꯖꯥꯕ ꯄꯤꯈ꯭ꯔꯤꯁꯦ꯫ ولكن, ꯑꯃꯁꯨꯡ ꯂꯦꯀꯤꯟ, ꯇꯧꯏꯒꯨꯝꯕꯁꯨꯡ, ظلموا, ꯃꯈꯣꯏ ꯃꯁꯥꯅ ꯃꯁꯥꯅ ꯖꯨꯂꯨꯝ ꯇꯧꯖꯕꯅꯤꯅꯦ, ꯅꯥꯐꯔꯃꯥꯟ ꯇꯧꯖꯕꯅꯤ ꯁꯤꯅꯤ꯫ ولكن ظلموا, ꯇꯧꯏꯒꯨꯝꯕꯁꯨꯡ, ظلموا, ꯖꯨꯂꯨꯝ ꯇꯧꯖꯕꯅꯤ, أنفسهم, ꯃꯁꯥꯅ ꯃꯁꯥꯒꯤ ꯃꯊꯛꯇ, ꯃꯁꯥꯅ ꯃꯁꯥꯒꯤ ꯃꯈꯣꯡꯗ ꯌꯥꯟꯁꯤꯟꯖꯕꯅꯦꯕ, ꯑꯩꯅ ꯅꯠꯇꯦꯕ꯫ فما أغنت عنهم, ꯑꯗꯨꯒꯤ ꯃꯇꯨꯡꯗꯒꯤꯗꯤ ꯍꯧꯖꯤꯛ ꯃꯈꯣꯏ ꯃꯁꯥꯅ ꯃꯁꯥꯒꯤ ꯃꯊꯛꯇ ꯖꯨꯂꯨꯝ ꯇꯧꯖꯔꯒ, ꯒꯨꯅꯥ ꯂꯪꯖꯔꯒ, ꯑꯩꯒꯤ ꯑꯖꯥꯕ ꯐꯪꯈ꯭ꯔꯕꯒꯤ ꯃꯇꯨꯡꯗ, فما ꯍꯥꯏꯔꯤꯁꯦ, ꯑꯗꯨꯒꯤ ꯃꯇꯨꯡꯗ, أغنت, ꯀꯥꯟꯅꯕ ꯀꯔꯤꯒꯨꯝꯕ ꯑꯃꯐꯥꯎ ꯄꯤꯈꯤꯗ꯭ꯔꯦ, عنهم, ꯃꯈꯣꯏꯉꯣꯟꯗ, آلهتهم, ꯃꯈꯣꯏꯅ ꯂꯥꯠꯂꯝꯕ, ꯃꯈꯣꯏꯅ ꯆꯠꯂꯝꯕ ꯙꯔꯃꯗꯨꯒꯤ ꯃꯄꯨꯁꯤꯡꯗꯨꯅ, ꯃꯈꯣꯏꯅ ꯂꯥꯠꯂꯝꯕ ꯃꯄꯨꯁꯤꯡ ꯑꯗꯨꯅ ꯃꯈꯣꯏꯕꯨ ꯀꯥꯟꯅꯕ ꯀꯔꯤꯝꯇ ꯄꯤꯕ ꯉꯝꯗ꯭ꯔꯦ ꯑꯖꯥꯕ ꯄꯤꯔꯛꯄ ꯃꯇꯝꯗ꯫ ꯑꯖꯥꯕꯇꯨꯗꯒꯤ ꯃꯈꯣꯏ ꯂꯥꯠꯂꯤꯕ ꯃꯄꯨꯗꯨꯅ ꯀꯟꯕ ꯉꯝꯕ꯭ꯔꯥꯕꯨ ꯉꯝꯗ꯭ꯔꯦꯕ꯫ التي, ꯑꯗꯨꯒꯨꯝꯕ ꯃꯄꯨ ꯑꯗꯨ, يدعون, ꯃꯈꯣꯏ ꯈꯨꯗꯤꯡꯃꯛꯅ ꯀꯧꯖꯈꯤꯕꯅꯤ, ꯂꯥꯠꯆꯈꯤꯕꯅꯤ, من دون الله, ꯑꯜꯂꯥꯍꯕꯨ ꯊꯥꯗꯣꯛꯑꯒ, من شيء, ꯀꯔꯤꯒꯨꯝꯕ ꯄꯣꯠ ꯑꯃ ꯐꯥꯎꯕ ꯀꯥꯟꯅꯕ ꯄꯤꯈꯤꯕ ꯉꯝꯈꯤꯗ꯭ꯔꯦꯅꯦ ꯃꯈꯣꯏꯁꯤꯡꯗꯨꯅ꯫ ꯀꯔꯤꯒꯨꯝꯕ ꯄꯣꯠ ꯑꯃ ꯐꯥꯎꯕ ꯀꯥꯟꯅꯕ ꯄꯤꯕ ꯉꯝꯈꯤꯗ꯭ꯔꯦ꯫ لما, ꯑꯗꯨꯒꯨꯝꯕ ꯃꯇꯝ ꯑꯗꯨꯗ ꯍꯦꯛ جاء, ꯂꯥꯛꯈ꯭ꯔꯕꯅꯤ, أمر ربك, ꯅꯪꯒꯤ ꯃꯄꯨ ꯄꯔꯣꯔꯗꯤꯒꯥꯔꯒꯤ ꯃꯥꯏꯀꯩꯗꯒꯤ ꯑꯖꯥꯕꯀꯤ ꯍꯨꯀꯨꯝ ꯍꯦꯛ ꯂꯥꯛꯄ ꯃꯇꯝ ꯑꯗꯨꯗ ꯃꯈꯣꯏꯒꯤ ꯃꯄꯨꯁꯤꯡ ꯑꯗꯨꯅ ꯀꯩꯁꯨ ꯀꯥꯟꯅꯕ ꯄꯤꯕ ꯉꯝꯈꯤꯗ꯭ꯔꯦ꯫ ꯍꯥꯏꯔꯤꯕ ꯃꯄꯨꯁꯤꯡꯗꯨ ꯃꯈꯣꯏꯅ ꯇꯣꯏꯅ ꯇꯣꯏꯅ ꯂꯥꯠꯆꯔꯝꯕꯅꯤ꯫ ꯑꯗꯨꯅ ꯀꯔꯤꯝ ꯀꯥꯟꯅꯕ ꯄꯤꯕ ꯉꯝꯈꯤꯗ꯭ꯔꯦ꯫ لما جاء أمر ربك, ꯅꯪꯒꯤ ꯃꯄꯨꯒꯤ ꯑꯖꯥꯕꯀꯤ ꯍꯨꯀꯨꯝ ꯍꯦꯛ ꯂꯥꯛꯄ ꯃꯇꯝꯗ ꯀꯔꯤꯝꯇ ꯀꯥꯟꯅꯕ ꯄꯤꯕ ꯉꯝꯈꯤꯗ꯭ꯔꯦ꯫ وما زادوهم, ꯑꯃꯁꯨꯡ ꯃꯈꯣꯏꯁꯤꯡ ꯑꯗꯨꯗ ꯍꯦꯟꯒꯠꯍꯟꯗ꯭ꯔꯦ, ꯃꯈꯣꯏꯁꯤꯡ ꯑꯗꯨꯗ ꯍꯦꯟꯒꯠꯍꯟꯗ꯭ꯔꯦ ꯀꯔꯤꯒꯨꯝꯕ ꯑꯍꯦꯟꯕ ꯑꯇꯣꯞꯄ ꯑꯃ ꯐꯥꯎꯕ, ꯅꯦꯀꯤꯗ ꯁꯋꯥꯕꯇ ꯑꯇꯣꯞꯄ ꯑꯝꯇ ꯍꯦꯟꯒꯠꯍꯟꯕ ꯂꯩꯇ꯭ꯔꯦ ꯃꯈꯣꯏꯉꯣꯟꯗ, غير تتبيب, ꯈꯁꯥꯔꯥ ꯑꯃꯁꯨꯡ ꯅꯨꯛꯁꯥꯟ ꯅꯠꯇꯅ, ꯕꯔꯕꯥꯗꯤ ꯑꯃꯁꯨꯡ ꯅꯨꯛꯁꯥꯟ ꯅꯠꯇꯅ ꯃꯈꯣꯏꯉꯣꯟꯗ ꯀꯔꯤꯝꯁꯨ ꯍꯦꯟꯒꯠꯍꯟꯗ꯭ꯔꯦꯕ ꯑꯜꯂꯥꯍꯅ꯫ ꯑꯖꯥꯕ ꯐꯪꯈ꯭ꯔꯕ ꯀꯧꯝꯁꯤꯡ, ꯍꯂꯥꯛ ꯇꯧꯈ꯭ꯔꯕ ꯀꯥꯡꯕꯨꯁꯤꯡ ꯑꯗꯣ ꯃꯈꯣꯏꯒꯤ ꯃꯊꯛꯇ ꯑꯜꯂꯥꯍꯒꯤ ꯑꯖꯥꯕ ꯐꯪꯈ꯭ꯔꯕ ꯃꯤꯑꯣꯏꯁꯤꯡꯗꯨꯒꯤ ꯃꯊꯛꯇ ꯃꯈꯣꯏ ꯃꯁꯥꯒꯤ ꯃꯊꯛꯇ ꯅꯨꯛꯁꯥꯟ ꯑꯃꯁꯨꯡ ꯈꯁꯥꯔꯥ ꯅꯠꯇꯅ ꯑꯇꯣꯞꯄ ꯑꯍꯦꯟꯕ ꯀꯔꯤꯒꯨꯝꯕ ꯑꯃꯐꯥꯎ ꯃꯈꯣꯏ ꯐꯪꯗ꯭ꯔꯦꯕ꯫ وكذلك, ꯑꯃꯁꯨꯡ ꯃꯑꯣꯡ ꯑꯁꯨꯃꯥꯏꯅ, كذلك, ऐसे ही, أخذ, पकड़ता है अज़ाब से, ربك, तेरे रब, ꯁꯤꯅꯤ ꯍꯥꯏꯔꯤꯁꯤ꯫ إذا أخذ القرى, बस्ती वालों को जब पकड़ता है, तो ऐसे ही पकड़ता है, ꯁꯤꯅꯤ ꯍꯥꯏꯔꯤꯁꯤ꯫ ꯕꯁꯇꯤ ꯋꯥꯂꯥꯁꯤꯡ ꯑꯗꯨꯗ ꯍꯦꯛ ꯑꯖꯥꯕꯄꯨ ꯊꯥꯔꯛꯄ ꯇꯥꯔꯕꯗꯤ ꯑꯁꯨꯃꯥꯏꯅ ꯊꯥꯏꯌꯦꯕ ꯂꯥꯟ ꯊꯥꯕꯁꯦ ꯑꯖꯥꯕ꯫ ꯁꯤꯅꯤ ꯍꯥꯏꯅꯤꯡꯉꯤꯁꯦ, ꯆꯞ ꯆꯥꯕ ꯑꯔꯊꯁꯦ꯫ وكذلك, ꯃꯑꯣꯡ ꯑꯁꯨꯃꯥꯏꯅ, أخذ, ꯊꯥꯈꯤꯕꯅꯤ, ꯐꯥꯈꯤꯕꯅꯤ ꯑꯖꯥꯕ, ربك, ꯅꯪꯒꯤ ꯃꯄꯨꯒꯤ ꯑꯖꯥꯕꯅ꯫ ꯅꯪꯒꯤ ꯃꯄꯨꯒꯤ ꯑꯖꯥꯕꯅ ꯑꯁꯨꯃꯥꯏꯅ ꯐꯥꯈꯤꯕꯅꯤ꯫ إذا, ꯍꯦꯛ, أخذ القرى, ꯕꯁꯇꯤ ꯋꯥꯂꯥꯁꯤꯡꯗ ꯑꯖꯥꯕ ꯊꯥꯕ ꯇꯥꯔꯗꯤ꯫ ꯕꯁꯇꯤ ꯋꯥꯂꯥꯁꯤꯡꯗ ꯑꯖꯥꯕ ꯊꯥꯕ ꯃꯇꯝꯗ ꯅꯪꯒꯤ ꯃꯄꯨꯗꯤ ꯁꯨꯃꯥꯏꯅ ꯊꯥꯏꯁꯤꯅꯦꯕ, ꯅꯠꯇ꯭ꯔꯥ? وهي ظالمة, ꯑꯃꯁꯨꯡ ꯃꯈꯣꯏꯗꯨ ꯖꯥꯂꯤꯝ ꯑꯣꯏꯈ꯭ꯔꯕ ꯀꯧꯝꯅꯤ꯫ ꯕꯁꯇꯤ ꯋꯥꯂꯥꯁꯤꯡ ꯑꯗꯨ ꯖꯥꯂꯤꯝꯅꯦꯕ, ꯃꯈꯣꯏꯁꯤꯡ ꯑꯗꯨ꯫ ꯃꯔꯝꯗꯨꯅ ꯊꯥꯕꯅꯦꯕ ꯑꯖꯥꯕ ꯊꯥꯔꯤꯁꯤ꯫ إن أخذه, ꯇꯁꯦꯡꯅꯃꯛ ꯑꯜꯂꯥꯍꯒꯤ ꯑꯖꯥꯕꯀꯤ ꯄꯀꯔꯗꯤ, ꯑꯜꯂꯥꯍꯒꯤ ꯑꯖꯥꯕꯀꯤ ꯄꯀꯔꯗꯤ ꯇꯁꯦꯡꯅꯃꯛ أليم شديد, ꯑꯀꯟꯕ ꯃꯑꯣꯡꯒꯤ ꯇꯝꯊꯤꯕ ꯑꯖꯥꯕꯅꯤ꯫ أليم ꯃꯥꯏꯅ ꯇꯝꯊꯤꯕ, شديد ꯃꯥꯏꯅ ꯑꯀꯟꯕ, سخت꯫ ꯑꯀꯟꯕ ꯃꯑꯣꯡꯒꯤ ꯇꯝꯊꯤꯕ ꯑꯖꯥꯕꯅꯦꯕ꯫ إن أخذه, ꯇꯁꯦꯡꯅꯃꯛ ꯑꯜꯂꯥꯍꯒꯤ ꯑꯖꯥꯕꯇꯤ أليم شديد, ꯑꯀꯟꯕ ꯃꯑꯣꯡꯒꯤ ꯇꯝꯊꯤꯔꯕ ꯑꯖꯥꯕꯅꯤ, ꯇꯝꯊꯤꯕ ꯑꯖꯥꯕꯅꯤ, ꯑꯀꯟꯕ ꯑꯖꯥꯕꯅꯤ꯫ ꯍꯥꯏꯅꯤꯡꯉꯥꯏ ꯃꯄꯥ ꯂꯩꯇ꯭ꯔꯦ꯫ إن في ذلك لآيات، إن في ذلك لآيات لمن خاف عذاب الآخرة. إن في ذلك, ꯇꯁꯦꯡꯅꯃꯛ ꯃꯁꯤꯒꯤ ꯑꯖꯥꯕ ꯑꯁꯦ, إن في ذلك, ꯃꯁꯤꯒꯤ ꯋꯥꯐꯝꯁꯤꯡ ꯑꯁꯤꯗ آيات, ꯅꯤꯁꯥꯅꯤꯅꯦ, ꯅꯁꯤꯍꯠ ꯍꯥꯁꯤꯜ ꯇꯧꯅꯅꯕ ꯋꯥꯐꯝꯅꯦ꯫ إن في ذلك لآيات, ꯇꯁꯦꯡꯅꯃꯛ ꯃꯁꯤꯒꯤ ꯋꯥꯐꯝꯁꯤꯡ ꯑꯁꯤꯗ لآيات, ꯅꯤꯁꯥꯅꯤꯅꯤ, ꯇꯝꯖꯅꯤꯡꯉꯥꯏꯒꯤ, ꯏꯕ꯭ꯔꯠ ꯍꯥꯁꯤꯜ ꯑꯣꯏꯅꯤꯡꯉꯥꯏꯒꯤ, لمن, ꯑꯗꯨꯒꯨꯝꯕ ꯃꯤꯑꯣꯏꯁꯤꯡ ꯑꯗꯨꯒꯤꯗꯃꯛꯇꯗꯤ ꯅꯤꯁꯥꯅꯤꯅꯤ꯫ ꯀꯔꯝꯕ ꯃꯤꯑꯣꯏꯁꯤꯡꯒꯤꯗꯃꯛꯇ? خاف عذاب الآخرة, ꯑꯥꯈꯤꯔꯠꯀꯤ ꯑꯖꯥꯕꯄꯨ ꯀꯤꯔꯤꯕ ꯀꯥꯡꯕꯨꯁꯤꯡ ꯑꯗꯨꯒꯤꯗꯃꯛꯇ꯫ ꯑꯥꯈꯤꯔꯠꯀꯤ ꯑꯖꯥꯕꯁꯤꯡꯗꯨ ꯀꯤꯗꯕ ꯃꯤꯁꯤꯡꯗꯨꯒꯤꯗꯃꯛꯇꯗꯤ ꯁꯤꯒꯨꯝꯕ ꯃꯃꯥꯡꯊꯛꯀꯤ ꯑꯀꯤ ꯇꯨꯖꯨꯡꯕꯒꯤ ꯃꯁꯛ ꯑꯣꯏꯔꯕ ꯑꯖꯥꯕ ꯐꯪꯈꯤꯕ ꯕꯁꯇꯤꯁꯤꯡꯁꯤꯒꯤ ꯋꯥꯔꯤ ꯐꯅ ꯌꯥꯝ ꯂꯤꯔꯁꯨ, ꯇꯥꯍꯜꯂꯁꯨ, ꯈꯪꯍꯜꯂꯁꯨ ꯏꯃꯥꯟ ꯄꯨꯔꯛꯑꯣꯏꯕ, ꯑꯜꯂꯥꯍꯕꯨ ꯀꯤꯗꯕ, ꯑꯥꯈꯤꯔꯠꯀꯤ ꯑꯖꯥꯕꯄꯨ ꯀꯤꯗꯕ ꯃꯤꯁꯤꯡꯗꯨꯒꯤꯗꯃꯛꯇꯗꯤ꯫ ꯅꯁꯤꯍꯠ ꯑꯣꯏꯔꯤꯁꯤꯗꯤ ꯀꯔꯝꯕ ꯀꯥꯡꯕꯨꯒꯤꯗꯃꯛꯇꯅꯣ? ꯑꯥꯈꯤꯔꯠꯀꯤ ꯑꯖꯥꯕꯄꯨ ꯀꯤꯔꯤꯕ ꯃꯤꯑꯣꯏꯁꯤꯡ ꯑꯗꯨꯒꯤꯗꯃꯛꯇꯗꯤ ꯑꯁꯤꯒꯨꯝꯂꯕ ꯋꯥꯐꯝ ꯑꯁꯦ ꯃꯈꯣꯏꯒꯤꯗꯃꯛꯇꯗꯤ ꯅꯁꯤꯍꯠꯅꯦ, ꯍꯤꯗꯥꯛꯅꯦ꯫ ꯁꯤꯅꯦ ꯍꯥꯏꯔꯤꯁꯦ꯫ ذلك يوم مذموم, ꯃꯗꯨꯒꯤ ꯅꯨꯃꯤꯠ ꯑꯗꯣ, ꯃꯁꯤ ꯑꯗꯨꯒꯨꯝꯕ ꯅꯨꯃꯤꯠ ꯑꯃꯈꯛꯇꯪꯅꯤ, ꯃꯁꯤ ꯑꯗꯨꯒꯨꯝꯕ ꯅꯨꯃꯤꯠ ꯑꯃꯈꯛꯇꯪꯅꯤ꯫ ꯍꯥꯏꯔꯤꯕ ꯅꯨꯃꯤꯠ ꯑꯁꯤ مجموع له الناس, ꯃꯤꯑꯣꯏ ꯈꯨꯗꯤꯡꯃꯛ ꯑꯜꯂꯥꯍꯒꯤ ꯃꯃꯥꯡꯗ ꯂꯣꯏꯅꯃꯛꯀꯤ ꯂꯣꯏꯅꯃꯛ ꯄꯦꯁ ꯑꯣꯏꯔꯨꯔꯅꯤ, ꯑꯜꯂꯥꯍꯒꯤ ꯃꯃꯥꯡꯗ ꯂꯣꯏꯅꯃꯛꯀꯤ ꯂꯣꯏꯅꯃꯛ ꯄꯨꯜꯂꯨꯔꯅꯦꯕ꯫ ꯃꯁꯤ ꯑꯗꯨꯒꯨꯝꯕ ꯅꯨꯃꯤꯠ ꯑꯃꯈꯛꯇꯪꯅꯤ, مجموع, ꯄꯨꯂꯞ ꯄꯨꯜꯂꯨꯔꯅꯤꯌꯦ, له, ꯃꯍꯥꯛꯀꯤ ꯃꯅꯥꯛꯇ, الناس, ꯃꯤꯑꯣꯏꯕ ꯈꯨꯗꯤꯡꯃꯛꯁꯤꯡ ꯑꯁꯤ ꯂꯣꯏꯅ ꯄꯨꯜꯂꯨꯔꯗꯕꯅꯤ꯫ ꯑꯩꯗꯤ ꯒꯨꯅꯥ ꯇꯧꯏ, ꯑꯗꯨꯅ ꯑꯩꯗꯤ ꯉꯁꯤ ꯊꯣꯛꯑꯔꯣꯏꯒꯦ, ꯂꯣꯠꯍꯧꯔꯒꯦ ꯌꯨꯝꯒꯤ ꯀꯥ ꯑꯃꯗ, ꯁꯨꯃꯥꯏꯅ ꯀꯣꯝ ꯇꯧꯔꯒ ꯂꯣꯠꯍꯧꯔꯒꯦ ꯀꯥꯏꯅ ꯂꯣꯠꯄ ꯌꯥꯒꯗꯕ ꯅꯠꯇ꯭ꯔꯦꯕ꯫ ꯄꯨꯂꯞ ꯄꯨꯟꯅ ꯖꯥꯟꯗꯥꯔ ꯄꯨꯝꯅꯃꯛ, ꯊꯋꯥꯏ ꯄꯥꯟꯕ ꯄꯨꯝꯅꯃꯛ ꯑꯜꯂꯥꯍꯒꯤ ꯃꯅꯥꯛꯇ ꯂꯣꯏꯅꯃꯛ ꯂꯣꯏꯅꯃꯛ ꯖꯃꯥ ꯑꯣꯏꯔꯣꯗꯕꯅꯦꯕ꯫ وذلك يوم مشهود, ꯑꯃꯁꯨꯡ ꯃꯗꯨꯒꯤ ꯅꯨꯃꯤꯠ ꯑꯗꯣ ꯑꯗꯨꯒꯨꯝꯕ ꯅꯨꯃꯤꯠ ꯑꯃꯈꯛꯇꯪꯅꯤ꯫ ꯍꯥꯏꯔꯤꯕ ꯅꯨꯃꯤꯠ ꯑꯁꯤ ꯃꯁꯍꯨꯗ, ꯑꯜꯂꯥꯍꯒꯤ ꯃꯃꯥꯡꯗ ꯍꯥꯖꯤꯔꯤ ꯄꯤꯒꯗꯕ ꯅꯨꯃꯤꯠꯅꯦꯕ, ꯍꯥꯖꯤꯔꯤ꯫ ꯑꯜꯂꯥꯍꯒꯤ ꯃꯃꯥꯡꯗ ꯍꯥꯖꯤꯔꯤ ꯄꯤꯒꯗꯕ ꯅꯨꯃꯤꯠꯅꯤ, ꯑꯜꯂꯥꯍꯒꯤ ꯃꯃꯥꯡꯗ ꯃꯥꯏ ꯎꯠꯂꯨꯒꯗꯕ ꯅꯨꯃꯤꯠꯅꯦꯕ꯫ ꯃꯥꯏ ꯂꯣꯠꯄ ꯌꯥꯔꯔꯣꯏꯕ꯫ وما نؤخره, ꯑꯩꯅ ꯍꯥꯏꯔꯤꯕ ꯀꯌꯥꯃꯠꯀꯤ ꯅꯨꯃꯤꯠ, ꯑꯥꯈꯤꯔꯠꯀꯤ ꯅꯨꯃꯤꯠ ꯑꯁꯦ, وما نؤخره, ꯑꯩꯅ ꯊꯦꯡꯊꯍꯜꯂꯤꯕꯒꯤ ꯃꯔꯝꯗꯤ, ꯑꯥꯈꯤꯔꯠꯀꯤ ꯑꯖꯥꯕ, ꯑꯥꯈꯤꯔꯠꯀꯤ ꯅꯨꯃꯤꯠ, ꯄꯨꯂꯞ ꯄꯨꯜꯂꯨꯒꯗꯕ ꯅꯨꯃꯤꯠ, ꯑꯜꯂꯥꯍꯒꯤ ꯃꯃꯥꯡꯗ ꯄꯦꯁ ꯑꯣꯏꯔꯨꯒꯗꯕ ꯅꯨꯃꯤꯠ, ꯑꯁꯤꯒꯨꯝꯕ ꯅꯨꯃꯤꯠ ꯑꯁꯤꯕꯨ ꯑꯩꯅ ꯊꯦꯡꯊꯍꯜꯂꯤꯕꯒꯤ ꯃꯔꯝꯗꯤ, إلا, ꯁꯨꯞꯅꯇꯪꯒꯤ, لأجل معدودات, ꯃꯁꯛ ꯅꯥꯏꯕ ꯋꯥꯗꯥ, ꯑꯀꯛꯅꯕ ꯋꯥꯗꯥ ꯑꯃꯒꯤ ꯃꯇꯝ ꯑꯩꯅ ꯃꯈꯣꯏꯉꯣꯟꯗ ꯄꯤꯈꯤꯕ, ꯑꯗꯨꯒꯤ ꯃꯇꯝꯗꯨ ꯉꯥꯏꯕꯅꯦꯕ ꯑꯜꯂꯥꯍꯅ ꯍꯥꯏꯔꯤꯁꯦ꯫ ꯃꯁꯛ ꯅꯥꯏꯔꯕ ꯑꯀꯛꯅꯕ ꯃꯇꯝꯒꯤ ꯋꯥꯗꯥ ꯑꯩꯅ ꯇꯧꯈ꯭ꯔꯦꯕ ꯃꯤꯑꯣꯏꯕꯁꯤꯡꯗ, ꯅꯈꯣꯏ ꯄꯨꯟꯁꯤ ꯑꯁꯨꯛ ꯐꯥꯎ ꯑꯩꯅ ꯄꯨꯟꯁꯤꯍꯟꯒꯅꯦꯅ꯫ ꯃꯤꯑꯣꯏꯕ ꯈꯨꯗꯤꯡꯃꯛꯀꯤ ꯄꯨꯟꯁꯤꯒꯤ ꯑꯀꯛꯅꯕ ꯃꯇꯝ ꯑꯃ ꯑꯩꯅ ꯏꯔ ꯊꯝꯈ꯭ꯔꯦ, ꯑꯗꯨꯒꯤ ꯃꯇꯝꯗꯨ ꯌꯧꯗ꯭ꯔꯤ ꯐꯥꯎ ꯑꯩꯅ ꯊꯦꯡꯊꯍꯟꯕꯩ ꯋꯥꯅꯤ ꯁꯤꯅꯤ ꯑꯜꯂꯥꯍꯅ ꯍꯥꯏꯔꯤꯁꯦ꯫ ꯃꯥꯒꯤ ꯃꯥꯒꯤ ꯁꯤꯕꯒꯤ ꯃꯧꯠꯀꯤ ꯃꯇꯝꯗꯨ, ꯑꯗꯨꯒꯤ ꯑꯀꯛꯅꯕ ꯋꯥꯗꯥꯗꯨ ꯑꯩꯅ ꯏꯊꯣꯛꯈ꯭ꯔꯕꯅꯦꯕ, ꯑꯗꯨꯒꯤ ꯋꯥꯗꯥꯗꯨ ꯑꯩ ꯈꯤꯂꯥꯐ ꯇꯧꯔꯣꯏꯕ꯫ ꯃꯥꯒꯤ ꯃꯥꯒꯤ ꯃꯇꯝꯗꯨ ꯌꯧꯐꯥꯎꯒꯤ ꯑꯩ ꯉꯥꯏꯕꯩ ꯋꯥꯅꯦꯕ꯫ وما نؤخره إلا لأجل معدودات, ꯑꯩꯅ ꯁꯨꯞꯅꯇꯪꯒꯤ ꯃꯈꯣꯏꯒꯤ ꯑꯀꯛꯅꯕ ꯃꯇꯝꯁꯤꯡ ꯑꯗꯣ, ꯑꯗꯨꯒꯤ ꯃꯇꯝꯗꯨ ꯈꯛꯄꯨ ꯑꯩꯅ ꯉꯥꯏꯔꯒ ꯂꯩꯕꯒꯤ ꯋꯥꯅꯤ ꯁꯤꯅꯤ ꯍꯥꯏꯔꯤꯁꯦ꯫ يوم يأتي ꯍꯥꯏꯔꯤꯕ ꯅꯨꯃꯤꯠ ꯑꯁꯤꯗ ꯂꯥꯛꯀꯅꯤ꯫ ꯑꯗꯨꯝꯕ ꯅꯨꯃꯤꯠ ꯑꯗꯨ ꯂꯥꯛꯑꯕ, ꯑꯗꯨꯝꯕ ꯅꯨꯃꯤꯠ ꯑꯗꯨ ꯂꯥꯛꯄ ꯃꯇꯝꯗ, ꯍꯁꯔꯒꯤ ꯀꯌꯥꯃꯠꯀꯤ, ꯑꯥꯈꯤꯔꯠꯀꯤ ꯅꯨꯃꯤꯠ ꯑꯁꯤ ꯀꯥꯌꯝ ꯇꯧꯔꯛꯄ ꯅꯨꯃꯤꯠ ꯑꯗꯣ, ꯃꯗꯨꯒꯤ ꯃꯇꯝ ꯑꯗꯨꯗ لا تكلم نفس, ꯃꯤꯑꯣꯏ ꯈꯨꯗꯤꯡꯃꯛ ꯃꯃꯥꯏꯁꯤꯡꯁꯤꯗ ꯃꯨꯁꯤꯟ ꯃꯨꯁꯤꯟ ꯃꯨꯔꯒ, ꯍꯨꯃꯥꯡ ꯆꯨꯞ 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 ꯂꯨꯞꯄꯒ, ꯂꯨꯞꯊꯈꯤꯕꯗꯒꯤ ꯍꯧꯒꯠ ꯂꯣꯡꯈꯠꯂꯛꯑꯔꯣꯏꯗꯕ ꯃꯇꯝꯅꯦꯕ꯫ ꯑꯗꯨꯒꯤ ꯃꯇꯝꯗꯨꯗ ꯀꯅꯥꯒꯨꯝꯕ ꯑꯜꯂꯥꯍꯗ ꯑꯣꯟꯁꯤꯜꯂꯒ ꯑꯔꯖ ꯃꯥꯔꯨꯖ ꯇꯧꯕꯒꯤ ꯄꯥꯡꯒꯜ ꯁꯛꯇꯤ ꯂꯩꯔꯔꯣꯏꯕ, ꯗꯔꯈꯥꯁ ꯇꯧꯕꯒꯤ꯫ ꯁꯤꯅꯤ ꯍꯥꯏꯔꯤꯁꯦ꯫ ꯑꯗꯨꯒꯨꯝꯕ ꯅꯨꯃꯤꯠ ꯑꯗꯨ, يوم يأتي, ꯑꯗꯨꯒꯨꯝꯕ ꯅꯨꯃꯤꯠ ꯑꯗꯨ ꯍꯦꯛ ꯂꯥꯛꯑꯕ ꯃꯇꯝ ꯑꯗꯨꯗ لا تكلم نفس, ꯃꯤ ꯑꯃ ꯐꯥꯎ ꯋꯥ ꯉꯥꯡꯕꯒꯤ ꯑꯌꯥꯕ ꯄꯤꯔꯣꯏꯕ꯫ ꯑꯌꯥꯕ ꯄꯤꯔꯣꯏ, ꯋꯥ ꯉꯥꯡꯕ ꯉꯝꯃꯣꯏ꯫ إلا بإذنه, ꯁꯨꯞꯅꯇꯪꯒꯤ ꯑꯜꯂꯥꯍꯒꯤ ꯏꯖꯥꯖꯠ ꯐꯪꯉꯕ ꯉꯥꯡꯕꯒꯤ, ꯑꯗꯨꯈꯛ ꯏꯖꯥꯖꯠ ꯐꯪꯕ ꯃꯤꯗꯨꯈꯛ ꯉꯥꯡꯒꯅꯦꯕ꯫ ꯑꯇꯩꯅ ꯀꯅꯥꯝꯐꯥꯎ ꯉꯥꯡꯅꯤꯡꯉꯦꯅ ꯉꯥꯡꯕ ꯌꯥꯔꯣꯏ, ꯈꯨꯝꯅꯤꯡꯉꯦꯅ ꯈꯨꯝꯕ ꯌꯥꯔꯣꯏꯕ꯫ ꯊꯣꯛ ꯊꯣꯛ ꯃꯣꯍꯣꯔ ꯌꯩꯈ꯭ꯔꯅꯦꯕ ꯑꯜꯂꯥꯍꯅ꯫ ꯍꯪꯉꯛꯄꯗ, ꯑꯜꯂꯥꯍꯅ ꯍꯪꯕꯗ ꯈꯨꯝꯗꯕ ꯌꯥꯗꯕ, ꯑꯜꯂꯥꯍꯒꯤ ꯏꯖꯥꯖꯠ ꯐꯪꯕ ꯃꯤꯁꯤꯡꯗꯨꯈꯛ ꯈꯨꯝꯒꯅꯤ, ꯍꯪꯒꯅꯦꯕ, ꯉꯥꯡꯒꯅꯦꯕ ꯑꯗꯨꯈꯛ꯫ ꯁꯤꯅꯤ ꯍꯥꯏꯁꯦ꯫ فمنهم، ꯃꯈꯣꯏꯒꯤ ꯃꯅꯨꯡꯗꯒꯤ, ꯑꯗꯨꯒꯤ ꯃꯇꯨꯡꯗ ꯃꯈꯣꯏꯒꯤ ꯃꯅꯨꯡꯗꯒꯤ ꯑꯜꯂꯥꯍꯅ ꯒ꯭ꯔꯨꯞ ꯈꯥꯏꯗꯣꯛꯑꯅꯦꯕ꯫ ꯍꯧꯖꯤꯛ ꯋꯥ ꯑꯝꯇ ꯉꯥꯡꯉꯔꯣꯏ, ꯑꯜꯂꯥꯍꯒꯤ ꯃꯅꯥꯛꯇ ꯄꯨꯟꯕ ꯃꯇꯝꯗ ꯑꯜꯂꯥꯍꯅ ꯉꯥꯡꯉꯣ ꯍꯥꯏꯅ, ꯈꯨꯝꯃꯨ ꯍꯥꯏꯅ ꯑꯌꯥꯕ ꯄꯤꯕꯗꯨ ꯈꯛꯇ ꯈꯨꯝꯃꯅꯤ꯫ ꯑꯗꯨꯒꯤ ꯃꯇꯨꯡꯗꯒꯤꯗꯤ، فمنهم، ꯑꯗꯨꯒꯤ ꯃꯇꯨꯡꯗꯒꯤꯗꯤ ꯃꯈꯣꯏꯒꯤ ꯃꯅꯨꯡꯗꯒꯤ ꯒ꯭ꯔꯨꯞ ꯑꯅꯤ ꯊꯣꯛꯑꯅꯤ, شقي، ꯕꯗꯕꯈꯠ ꯍꯥꯏꯕ ꯑꯃ, وسعيد، ꯑꯃꯁꯨꯡ ꯅꯦꯛꯕꯈꯠ ꯍꯥꯏꯕ ꯑꯃ꯫ ꯍꯥꯏꯕ ꯏꯟꯗꯕ, ꯖꯥꯂꯤꯝ, ꯕꯗꯕꯈꯠ ꯑꯣꯏꯕ ꯀꯥꯡꯕꯨ ꯑꯃ ꯈꯥꯏꯗꯣꯛꯈ꯭ꯔꯒꯅꯤ ꯑꯜꯂꯥꯍꯅ, وسعيد، ꯍꯥꯏꯕ ꯏꯟꯕ ꯑꯐꯕ ꯅꯦꯛꯕꯈꯠ ꯀꯥꯡꯕꯨ ꯑꯃ ꯈꯥꯏꯗꯣꯛꯈ꯭ꯔꯅꯦꯕ꯫ ꯄꯨꯂꯞ ꯄꯨꯟꯅ ꯂꯦꯞꯍꯜꯂꯒ ꯑꯜꯂꯥꯍꯅ ꯈꯟꯗꯣꯛꯈ꯭ꯔꯅꯦꯕ, ꯒ꯭ꯔꯨꯞ ꯑꯅꯤ, ꯖꯠ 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 ꯈꯥꯏꯗꯣꯛꯈ꯭ꯔꯅꯦꯕ꯫ فأما الذين شقوا، ꯑꯗꯨꯒꯤ ꯃꯇꯨꯡꯗ ꯕꯔꯍꯥꯜ, ꯑꯗꯨꯒꯨꯝꯕ ꯐꯠꯇꯕ ꯕꯗꯕꯈꯠꯁꯤꯡ ꯑꯗꯣ، ففي النار، ꯗꯣꯖꯈꯇ ꯂꯪꯊꯈ꯭ꯔꯒꯅꯤ, ꯃꯈꯣꯏ ꯖꯍꯟꯅꯝꯗ ꯇꯥꯔꯒꯅꯤ꯫ لهم، ꯃꯈꯣꯏꯁꯤꯡ ꯑꯗꯨꯒꯤꯗꯃꯛꯇ، فيها، ꯗꯣꯖꯈ ꯑꯗꯨꯗ, ꯗꯣꯖꯈ ꯑꯗꯨꯗ ꯃꯈꯣꯏꯁꯤꯡ ꯑꯗꯣ ꯂꯪꯊꯔꯕꯒꯤ ꯃꯇꯨꯡꯗ ꯃꯈꯣꯏꯁꯤꯡꯗꯨ زفير، ꯌꯥꯝꯅ ꯂꯥꯎꯒꯅꯤ꯫ ꯌꯥꯝꯅ ꯖꯐꯤꯔ ꯃꯥꯏꯅ, ꯖꯐꯤꯔ ꯃꯥꯏꯅꯅꯦ, ꯑꯩꯈꯣꯏꯒꯤ ꯗꯣꯖꯈꯇ ꯇꯥꯔꯕ ꯗꯣꯖꯈꯤ ꯑꯃꯅ ꯃꯩꯁꯥ ꯈꯥꯡꯕ ꯉꯝꯗꯗꯅ, ꯃꯩꯁꯥ ꯈꯥꯡꯕ ꯉꯝꯗꯗꯅ ꯂꯥꯎ ꯈꯣꯡꯕꯗꯣ, ꯖꯐꯤꯔ ꯂꯥꯎ ꯈꯣꯡ, وشهيق، ꯑꯩꯈꯣꯏ ꯀꯩ ꯍꯥꯏꯅꯤ, ꯑꯞꯇ ꯐꯨꯕꯤꯗꯨꯅꯦ, ꯄꯪꯐꯨꯗ ꯐꯨꯔꯒ ꯑꯩꯈꯣꯏ ꯈꯣꯡ ꯈꯣꯡꯅ ꯇꯧꯕꯤꯗꯨꯅꯦ꯫ ꯂꯩꯕꯥꯛꯇ ꯐꯨꯔꯒ꯫ ꯊꯕꯥꯛꯀ ꯐꯨꯗꯅ ꯂꯥꯎ ꯈꯣꯡꯗꯅ ꯇꯧꯕꯗꯣ, ꯑꯗꯨꯃꯥꯏꯅ ꯑꯝꯇ ꯈꯥꯡꯕ ꯉꯝꯗꯕꯒꯤ ꯃꯩꯆꯥꯛꯇꯨꯗ꯫ زفير وشهيق، ꯈꯦꯛꯀꯅꯤ ꯂꯥꯎꯒꯅꯤ ꯃꯈꯣꯏ, ꯅꯠꯇ꯭ꯔꯥ? ꯈꯦꯛꯀꯅꯤ ꯂꯥꯎꯒꯅꯤ, ꯗꯣꯖꯈ ꯑꯗꯨꯒꯤ ꯃꯅꯨꯡꯗ ꯃꯈꯣꯏ꯫ ꯃꯈꯣꯏꯒꯤ ꯂꯥꯎꯕ ꯈꯣꯟꯖꯦꯜꯁꯤ ꯀꯔꯤꯅꯣꯅꯦ? ꯑꯉꯛꯄ ꯐꯪꯅ ꯂꯥꯎꯈ꯭ꯔꯕ ꯖꯥꯠꯅꯤ ꯃꯈꯣꯏꯅ ꯂꯥꯎꯔꯤ ꯈꯣꯟꯖꯦꯜꯁꯤ꯫ ꯑꯗꯨ ꯂꯥꯎꯕꯗꯨꯗꯅꯤ ꯑꯜꯂꯥꯍ ꯇꯕꯥꯔꯛ ꯋ ꯇꯥꯂꯥ, "ꯑꯩ ꯀꯔꯤꯒꯤꯅꯣ ꯁꯤꯅ ꯑꯁꯨꯛ ꯀꯟꯅ ꯂꯥꯎꯔꯤꯁꯦ?"ꯅ ꯍꯪꯒꯅꯤ ꯁꯤ ꯑꯜꯂꯥꯍꯅ꯫ ꯑꯁꯤ ꯀꯔꯤꯒꯤꯅꯣ ꯑꯁꯨꯛ ꯀꯟꯅ ꯃꯥꯅ ꯑꯁꯨꯛ ꯀꯟꯅ ꯂꯥꯎꯔꯤꯁꯤ ꯀꯔꯤꯒꯤꯅꯣꯅ ꯍꯪꯀꯥꯟꯗ ꯍꯪꯒꯅꯤ ꯑꯗꯨꯗ, "ꯑꯜꯂꯥꯍ, ꯅꯪꯒꯤ ꯗꯣꯖꯈꯀꯤ ꯃꯩꯆꯥꯛ ꯃꯩꯈꯨꯁꯤ ꯈꯥꯡꯕ ꯉꯝꯗꯗꯅ ꯂꯥꯎꯔꯤꯃꯦꯅ" ꯍꯥꯏꯅꯤ꯫ ꯑꯗꯨꯗ ꯑꯃꯨꯛꯀꯁꯨ ꯑꯗꯨꯝ ꯂꯥꯎꯒꯅꯤ ꯍꯜꯍꯜꯂꯒ, "ꯃꯁꯤ ꯑꯗꯨꯝ ꯂꯥꯎꯗꯨꯅ ꯂꯩꯔꯁꯤ ꯀꯔꯤꯒꯤꯅꯣ ꯁꯤ ꯂꯥꯎꯔꯤꯁꯤ?" ꯍꯪꯒꯅꯦꯅ ꯍꯥꯏꯅꯩ ꯑꯜꯂꯥꯍꯅ꯫ ꯑꯗꯨꯗꯒꯤꯗꯤ, "ꯑꯩꯕꯨ ꯗꯣꯖꯈꯀꯤ ꯃꯩꯆꯥꯛ ꯃꯩꯈꯨꯁꯤꯗꯒꯤ ꯑꯃꯨꯛꯇ ꯂꯧꯈꯠꯄꯤꯌꯨ, ꯑꯗꯨꯒ ꯀꯣꯟꯅ ꯊꯥꯊꯒꯦꯁꯨ ꯊꯥꯊꯕꯤꯌꯨ꯫ ꯑꯩ ꯌꯥꯝ ꯁꯥꯔꯦ, ꯆꯥꯛꯑꯦ, ꯁꯥꯔꯦ, ꯑꯩꯕꯨ ꯑꯝꯇ ꯊꯥꯊꯕꯤꯌꯨ, ꯂꯧꯈꯠꯄꯤꯌꯨꯅ" ꯍꯥꯏꯅꯩ꯫ ꯑꯜꯂꯥꯍꯅ ꯅꯨꯡꯁꯤ ꯃꯇꯧꯗꯨ ꯌꯦꯡꯕ ꯉꯝꯗꯗꯅꯅꯦ, ꯑꯜꯂꯥꯍꯅꯅꯦ, ꯅꯨꯡꯁꯤꯔꯛꯇꯅ, ꯑꯜꯂꯥꯍꯒꯤ ꯔꯍꯃꯠꯅ ꯍꯦꯜꯂꯛꯇꯅ, ꯑꯜꯂꯥꯍꯗꯤ ꯑꯁꯥꯎꯕꯗꯒꯤ ꯔꯍꯃꯠꯅ ꯍꯦꯜꯂꯤ ꯍꯥꯏꯗꯅ, ꯑꯜꯂꯥꯍꯒꯤ ꯔꯍꯃꯠꯁꯤꯅ ꯂꯧꯈꯠꯀꯅꯤ꯫ ꯐꯠ ꯌꯦꯡꯉꯤꯅꯦ ꯑꯜꯂꯥꯍꯅ, ꯂꯧꯈꯠꯂꯤꯃꯦ, ꯂꯧꯈꯠꯀꯅꯤ꯫ ꯑꯗꯨꯒ ꯑꯜꯂꯥꯍꯅ ꯂꯧꯈꯠꯂꯒ ꯍꯥꯏꯔꯛꯀꯅꯤ, "ꯍꯧꯖꯤꯛꯇꯤ ꯂꯧꯈꯠꯂꯃꯤꯅ ꯌꯥꯔꯦꯗꯅ, ꯀꯨꯝꯃꯣ" ꯑꯅ ꯍꯥꯏꯅꯩ꯫ "ꯑꯃꯨꯛꯀ ꯀꯨꯝꯃꯣ" ꯑꯅ ꯍꯥꯏꯅꯩ ꯑꯜꯂꯥꯍꯅ꯫ ꯑꯜꯂꯥꯍꯅ ꯍꯥꯏꯅꯩ ꯑꯗꯨꯗꯣ, "ꯁꯨꯀꯨꯝ ꯀꯨꯝꯃꯣꯏ" ꯍꯥꯏꯅ ꯍꯥꯏꯅꯩꯌꯦ ꯕꯟꯗꯥꯗꯨꯅ꯫ ꯁꯨꯛꯈꯨꯝ ꯈꯨꯝꯃꯣꯏꯅ ꯕꯟꯗꯥꯗꯨꯅ ꯍꯥꯏꯅꯦ꯫ ꯑꯗꯨ ꯀꯔꯤꯒꯤꯅꯣ ꯅꯪꯅ ꯈꯨꯝꯃꯣꯏꯗꯧꯔꯤꯁꯦ? ꯅꯪ ꯍꯧꯖꯤꯛꯇ ꯅꯠꯇ꯭ꯔꯥ ꯂꯧꯗ ꯂꯧꯈꯠꯄꯤꯌꯨ, ꯑꯩ ꯑꯃꯨꯛꯀ ꯍꯜꯂꯒ ꯀꯨꯝꯖꯒꯦꯅ ꯍꯥꯏꯈꯤꯗ, ꯍꯧꯖꯤꯛ ꯀꯩꯒꯤꯅꯣ ꯀꯨꯝꯃꯨ ꯌꯥꯗ꯭ꯔꯤꯁꯦꯅ ꯍꯥꯏꯅꯦ꯫ ꯑꯗꯨꯗ ꯀꯩꯒꯤꯅꯣ ꯍꯥꯏ ꯀꯥꯟꯗ, ꯅꯪ ꯑꯩꯒꯤ ꯌꯥꯊꯪ ꯏꯟꯗ꯭ꯔꯤꯕ ꯀꯔꯤ, ꯑꯜꯂꯥꯍꯒꯤ ꯌꯥꯊꯪ ꯏꯟꯗꯗꯅ ꯅꯪꯅ ꯀꯨꯝꯃꯣꯏ ꯀꯥꯏꯅ ꯍꯥꯏꯔꯗꯤ ꯀꯩꯒꯤꯅꯣ ꯍꯥꯏ ꯀꯥꯟꯗ, ꯑꯩꯁꯨ ꯈꯪꯉꯦ, ꯑꯜꯂꯥꯍꯅ ꯑꯝꯇꯪꯕꯨ ꯗꯣꯖꯈꯇꯒꯤ ꯂꯧꯈꯠꯈ꯭ꯔꯗꯤ ꯑꯅꯤꯔꯛ ꯍꯟꯅ ꯊꯥꯊꯔꯣꯏ ꯑꯁꯤ꯫ ꯑꯗꯣ ꯑꯝꯇꯪ ꯂꯧꯈꯠꯄꯤꯅꯤꯡꯉꯥꯏꯒꯤ ꯑꯩ ꯍꯥꯏꯕꯒꯤ ꯋꯥꯅꯤ ꯍꯥꯏꯅꯦ ꯕꯟꯗꯥꯗꯨꯅ꯫ ꯌꯦꯡꯉꯨ, ꯑꯗꯝꯒꯤ ꯃꯆꯥ ꯃꯁꯨꯁꯤ ꯀꯌꯥ ꯍꯦꯔꯥ ꯐꯦꯔꯤ ꯇꯧꯈ꯭ꯔꯕ, ꯊꯣꯛ ꯃꯣꯛ ꯀꯌꯥꯝ ꯍꯩꯈ꯭ꯔꯕ ꯌꯦꯡꯉꯨ꯫ ꯑꯗꯨꯅ ꯑꯜꯂꯥꯍꯅ ꯍꯥꯏꯅꯦ, ꯑꯗꯨꯗꯨꯒ ꯄꯨꯈꯠꯂꯣ, ꯄꯨꯈꯠꯂꯣ, ꯊꯝꯕꯤꯔꯨꯔꯣꯅ ꯍꯥꯏꯅꯦ ꯑꯜꯂꯥꯍꯅ꯫ ꯂꯧꯁꯤꯡꯗꯅꯤꯅꯦ ꯇꯧꯔꯤꯗꯣ꯫ ꯑꯃꯨꯛꯇꯪ ꯑꯜꯂꯥꯍꯅ ꯗꯣꯖꯈꯇꯒꯤ ꯂꯧꯈꯠꯈ꯭ꯔ ꯃꯤꯗꯨ ꯑꯅꯤꯔꯛ ꯁꯨꯅ ꯗꯣꯖꯈꯇ ꯊꯥꯊꯔꯣꯏꯁꯦ ꯑꯩ ꯈꯪꯉꯦꯕ꯫ ꯂꯧꯁꯤꯡ ꯁꯤꯡꯉꯨꯔꯤ꯫ ꯂꯧꯁꯤꯡ ꯁꯤꯡꯉꯨꯔꯤꯅꯦ ꯃꯥꯗꯣ꯫ خالدين فيها، ꯂꯩꯔꯨꯔꯅꯤ ꯗꯣꯖꯈ ꯑꯗꯨꯒꯤ ꯃꯅꯨꯡꯗ ꯍꯃꯦꯁꯥ ꯍꯃꯦꯁꯥ ꯂꯣꯝꯕ ꯅꯥꯏꯗꯅ, ما دامت السماوات والأرض، जब तक कि ꯖꯃꯤꯟ ꯑꯃꯁꯨꯡ ꯑꯥꯁꯃꯥꯟꯁꯤꯅ ꯍꯦꯛ ꯂꯩꯔꯤ ꯐꯥꯎꯕ, ꯖꯃꯤꯟ ꯑꯃꯁꯨꯡ ꯑꯥꯁꯃꯥꯟꯁꯤꯅ ꯂꯦꯡꯗꯅ ꯂꯩꯔꯤ ꯐꯥꯎꯕ, ꯃꯈꯣꯏꯁꯨ ꯗꯣꯖꯈ ꯑꯁꯤꯗ ꯂꯦꯡꯗꯅ ꯑꯗꯨꯝ ꯂꯩꯈ꯭ꯔꯅꯦꯕ꯫ ꯖꯃꯤꯟ ꯑꯥꯁꯃꯥꯟꯗꯤ ꯃꯇꯝꯗꯨꯗ ꯂꯩꯔꯔꯣꯏꯕ꯫ ꯑꯗꯨꯕꯨ ꯑꯜꯂꯥꯍꯅ ꯄ꯭ꯔꯃꯥꯟ ꯄꯤꯔꯤ, ꯀꯤꯅꯥꯌꯇꯟ ꯋꯥ ꯉꯥꯡꯉꯤ ꯑꯜꯂꯥꯍꯅ, ꯏꯁꯥꯔꯥ ꯄꯤꯔꯒ꯫ ꯃꯗꯨꯗꯤ ꯄ꯭ꯔꯃꯥꯟꯅꯤ꯫ ꯀꯩꯅꯣ ꯍꯥꯏꯀꯥꯟꯗ, ꯖꯃꯤꯟ ꯑꯥꯁꯃꯥꯟꯅ ꯂꯩꯔꯤ ꯐꯥꯎ ꯃꯈꯣꯏꯕꯨ ꯍꯃꯦꯁꯥ ꯖꯟꯅꯠꯇ ꯊꯝꯃꯅꯤ ꯍꯥꯏ ꯃꯇꯂꯕꯇꯤ, ꯖꯟꯅꯠꯇ ꯊꯝꯃꯅꯤ ꯍꯥꯏ ꯃꯇꯂꯕꯇꯤ ꯍꯃꯦꯁꯥ ꯂꯩꯍꯜꯂꯅꯤ ꯍꯥꯏ ꯃꯇꯂꯕꯅꯤꯗ꯫ ꯍꯥꯏꯗꯤ ꯁꯨꯡꯍꯣꯡ ꯍꯣꯡꯗꯣꯛꯍꯜꯂꯔꯣꯏ ꯍꯥꯏꯕ ꯋꯥꯅꯦꯕ꯫ ꯖꯃꯤꯟ ꯑꯥꯁꯃꯥꯟꯁꯦ ꯑꯜꯂꯥꯍꯅ ꯀꯥꯏꯍꯟ ꯇꯣꯏꯍꯟꯗꯅ ꯂꯦꯡꯗꯅ ꯊꯝꯃꯤꯗꯅ, ꯁꯨꯛꯂꯦꯡ ꯂꯦꯡꯍꯟꯗꯅ, ꯁꯨꯛꯁꯣꯏ ꯁꯣꯏꯍꯟ ꯉꯝꯍꯟꯗꯅ, ꯑꯁꯨꯃꯥꯏꯅ ꯅꯈꯣꯏꯕꯨ ꯗꯣꯖꯈꯀꯤ ꯃꯩꯀꯣꯅꯨꯡꯗ ꯂꯦꯡꯗꯅ ꯑꯗꯨꯝ ꯂꯩꯍꯜꯂꯅꯤ ꯍꯥꯏꯕꯅꯦꯕ꯫ ꯑꯗꯨꯒꯤ ꯄ꯭ꯔꯃꯥꯟꯅꯦꯕ꯫ ꯖꯃꯤꯟ ꯑꯥꯁꯃꯥꯟꯅ ꯍꯦꯛ ꯂꯩꯔꯤ ꯐꯥꯎꯕ ꯅꯈꯣꯏꯕꯨ ꯗꯣꯖꯈꯀꯤ ꯃꯅꯨꯡꯗ ꯃꯈꯣꯏꯁꯤꯡ ꯑꯗꯨꯕꯨ ꯑꯜꯂꯥꯍꯅ ꯑꯗꯨꯝ ꯂꯩꯍꯜꯂꯅꯤ ꯍꯥꯏꯕꯒꯤ ꯃꯇꯂꯕꯇꯤ ꯁꯨꯛꯂꯦꯡ ꯂꯦꯡꯗꯅ ꯂꯩꯍꯜꯂꯅꯤ ꯍꯥꯏꯕꯅꯤ, ꯍꯃꯦꯁꯥ ꯂꯩꯍꯜꯂꯅꯤ ꯍꯥꯏꯕꯅꯤ, ꯂꯣꯝꯕ ꯅꯥꯏꯗꯅ꯫ إلا ما شاء ربك، ꯇꯧꯏꯒꯨꯝꯕꯁꯨꯡ ꯅꯍꯥꯛꯀꯤ ꯃꯄꯨ ꯄꯔꯋꯔꯗꯤꯒꯥꯔꯅ ꯄꯥꯝꯕ ꯃꯤꯑꯣꯏ ꯈꯔꯁꯤꯡ ꯑꯗꯨ ꯂꯧꯈꯠꯀꯅꯦꯕ꯫ ꯃꯈꯣꯏꯁꯤꯡ ꯑꯗꯨ ꯗꯣꯖꯈꯀꯤ ꯃꯅꯨꯡꯗ ꯍꯃꯦꯁꯥ ꯍꯃꯦꯁꯥ ꯂꯩꯔꯅꯤ, ꯑꯗꯨꯕꯨ إلا ما شاء ربك، ꯅꯪꯒꯤ ꯃꯄꯨ ꯄꯔꯋꯔꯗꯤꯒꯥꯔꯅ ꯄꯥꯝꯕ ꯃꯤꯑꯣꯏ ꯈꯔ ꯈꯖꯤꯛꯈꯛ, ꯈꯔ ꯈꯖꯤꯛꯈꯛꯀꯤ ꯋꯥꯅꯤ ꯁꯤ, ꯂꯣꯏꯅꯃꯛꯀꯤ ꯋꯥ ꯅꯠꯇꯦ꯫ ꯃꯥꯅ ꯂꯧꯈꯠꯄꯤꯒꯦ ꯍꯥꯏꯕ ꯃꯤꯑꯣꯏ ꯈꯔ ꯈꯖꯤꯛꯇꯤ ꯂꯧꯈꯠꯀꯅꯦꯕ꯫ ꯂꯧꯈꯠꯄꯤꯅꯦꯕ꯫ ꯑꯗꯨꯗꯤ ꯇꯥꯔꯣ ꯃꯤꯁꯤꯡꯗꯨꯒꯤ ꯃꯅꯨꯡꯗꯒꯤꯁꯨ ꯃꯥꯅ ꯅꯨꯡꯁꯤꯕ, ꯃꯥꯅ ꯊꯧꯖꯥꯟ ꯇꯧꯕꯤꯒꯦ ꯈꯟꯕ ꯃꯤꯑꯣꯏ ꯈꯔꯗꯤ, ꯑꯦꯛꯁꯦꯞꯁꯟꯗ ꯈꯔꯗꯤ ꯂꯧꯈꯠꯄꯤꯕꯁꯨ ꯌꯥꯅ ꯂꯩꯔꯤ ꯄꯣꯠꯅꯦꯕ꯫ إن ربك فعال لما يريد. ꯇꯁꯦꯡꯅꯃꯛ ꯅꯍꯥꯛꯀꯤ ꯃꯄꯨ ꯑꯜꯂꯥꯍꯗꯤ فعال، ꯈ꯭ꯋꯥꯏ ꯄꯨꯝꯅꯃꯛꯇꯒꯤ ꯍꯦꯟꯒꯠꯅ ꯇꯧꯕ ꯉꯝꯕ, لما يريد، ꯃꯍꯥꯛꯅ ꯄꯥꯝꯕꯗꯨ, ꯃꯍꯥꯛꯅ ꯅꯤꯡꯈꯤꯕ, ꯃꯍꯥꯛꯅ ꯄꯥꯝꯕꯗꯨ ꯇꯧꯒꯦ ꯍꯥꯏꯕ ꯃꯤꯀꯨꯞꯇ ꯈ꯭ꯋꯥꯏꯗꯒꯤ ꯍꯦꯟꯒꯠ ꯊꯣꯏꯒꯠꯅ ꯇꯧꯕ ꯉꯝꯕ, ꯄꯥꯡꯊꯣꯛꯄ ꯉꯝꯕ ꯃꯄꯨꯅꯦꯕ ꯑꯜꯂꯥꯍꯗꯤ꯫ ꯑꯗꯨꯅ ꯃꯍꯥꯛꯅ ꯂꯧꯈꯠꯂꯒꯦ ꯈꯟꯕ ꯃꯤꯀꯨꯞꯇꯨꯗ ꯏꯊꯨꯃꯛ ꯊꯨꯅ ꯏꯌꯥꯡꯃꯨꯛ ꯌꯥꯡꯅ ꯂꯧꯈꯠꯄ ꯉꯝꯕ ꯃꯄꯨꯅꯤ ꯁꯤꯅꯤꯗ ꯑꯜꯂꯥꯍꯗꯤ꯫ ꯊꯥꯗꯒꯦ ꯍꯥꯏꯔꯒꯁꯨ ꯈꯨꯗꯛ ꯃꯍꯥꯛꯇ ꯇꯧꯕꯗ ꯀꯅꯥꯝ ꯊꯤꯡꯕ ꯉꯝꯒꯗꯕ ꯅꯠꯇꯦꯕ꯫ وأما الذين سعدوا، ꯑꯃꯁꯨꯡ ꯕꯍꯔꯍꯥꯜ ꯌꯦꯡꯉꯣ, ꯐꯠꯇꯕꯒꯤ ꯍꯥꯏꯈ꯭ꯔꯦꯀꯣ꯫ ꯉꯁꯥꯏ ꯒ꯭ꯔꯨꯞ ꯑꯅꯤ ꯊꯣꯛꯀꯅꯤ ꯍꯥꯏꯕꯗꯨ, ꯐꯠꯇꯕꯒꯤ ꯑꯃ, ꯁꯏꯗꯀꯤ ꯑꯃ, ꯁꯀꯤꯒꯤ ꯑꯃ, ꯁꯏꯗꯀꯤ ꯑꯃ꯫ ꯁꯀꯤꯒꯤ ꯔꯤꯖꯜ ꯄꯤꯈ꯭ꯔꯦ, ꯁꯏꯗꯀꯤ ꯋꯥꯠꯂꯤ꯫ وأما الذين سعدوا، ꯑꯃꯁꯨꯡ ꯑꯗꯨꯒꯨꯝꯕ ꯃꯤꯑꯣꯏꯁꯤꯡ ꯅꯦꯛꯕꯛꯇ ꯑꯣꯏꯔꯤꯕ, ꯍꯥꯏꯕ ꯏꯜꯂꯤꯕ, ꯑꯐꯕ ꯑꯃꯥꯜ ꯇꯧꯔꯤꯕ ꯀꯥꯡꯕꯨꯁꯤꯡ ꯑꯗꯨ ففي الجنة، ꯃꯈꯣꯏ ꯖꯟꯅꯠꯇ ꯂꯩꯒꯅꯤ꯫ خالدين، ꯍꯃꯦꯁꯥ ꯂꯦꯡꯗꯅ ꯂꯩꯔꯣꯅꯤ ꯃꯈꯣꯏꯁꯨ꯫ فيها، ꯖꯟꯅꯠ ꯑꯗꯨꯒꯤ ꯃꯅꯨꯡꯗ꯫ ما دامت السماوات، ꯖꯕ ꯇꯛ ꯀꯦ ꯍꯦꯛ ꯑꯥꯁꯃꯥꯟ ꯑꯃꯁꯨꯡ ꯖꯃꯤꯟꯅ ꯂꯩꯔꯤ ꯐꯥꯎꯕ ꯃꯈꯣꯏꯕꯨꯁꯨ ꯖꯟꯅꯠꯇ ꯑꯜꯂꯥꯍꯅ ꯊꯝꯕꯤꯒꯅꯦꯕ꯫ ꯑꯗꯨꯕꯨ إلا ما شاء ربك، ꯅꯪꯒꯤ ꯃꯄꯨꯅ, ꯀꯔꯤꯒꯨꯝꯕꯁꯨ ꯅꯪꯒꯤ ꯃꯄꯨꯅ ꯄꯥꯝꯃꯕꯗꯤ ꯈꯣꯠꯇꯣꯛꯀꯅꯦꯕ ꯈꯔꯗꯤ꯫ ꯖꯟꯅꯠꯇꯒꯤꯁꯨ ꯑꯜꯂꯥꯍ ꯂꯧꯊꯣꯛꯀꯗꯧꯔꯤꯕ, ꯂꯧꯊꯣꯛꯄ ꯉꯝꯃꯦꯕ ꯑꯜꯂꯥꯍꯗꯤ꯫ ꯑꯜꯂꯥꯍꯅ ꯄꯥꯝꯃꯒꯗꯤ ꯍꯥꯏꯕ꯫ ꯄꯥꯝꯃꯒꯗꯤ ꯑꯜꯂꯥꯍ ꯂꯧꯊꯣꯛꯄ ꯉꯝꯃꯦꯕ ꯖꯟꯅꯠꯇꯒꯤꯁꯨ, ꯑꯗꯨꯒ ꯗꯣꯖꯈꯇ ꯊꯥꯊꯕ ꯉꯝꯃꯦꯕ ꯑꯃꯨꯛꯀ꯫ ꯑꯗꯨꯝꯕ ꯀꯥꯡꯕꯨꯗꯨꯅꯤꯅꯦ, ꯖꯟꯅꯠꯇ ꯆꯪꯉꯕ ꯀꯥꯡꯕꯨꯗꯨꯅꯤꯅꯦ ꯑꯜꯂꯥꯍꯅ ꯃꯈꯣꯡ ꯅꯥꯝꯃ ꯊꯥꯡꯖꯤꯜꯂꯒ ꯃꯈꯣꯡ ꯅꯥꯝꯃ ꯊꯥꯡꯖꯤꯜꯍꯟꯗꯕꯤꯗ ꯂꯪꯊꯣꯛꯑꯦ ꯍꯥꯏꯔꯤꯁꯦ꯫ ꯖꯟꯅꯠꯀꯤ ꯔꯤꯖꯜꯗꯗꯤ ꯖꯟꯅꯠꯀꯤ ꯌꯥꯔꯕ ꯃꯇꯨꯡꯗ, ꯑꯗꯨꯝꯕꯁꯤꯡꯅ ꯍꯨꯀꯨꯀꯨꯜ ꯏꯕꯥꯗ ꯂꯩꯍꯧꯕꯒꯤ, ꯑꯜꯂꯥꯍꯒꯤ ꯍꯛ ꯅꯠꯇꯕ ꯕꯟꯗꯥꯒꯤ ꯍꯛ ꯇꯣꯟꯈꯤꯕꯒꯤ, ꯕꯟꯗꯥꯒꯤ ꯍꯛꯀꯤ ꯗꯥꯕꯤ ꯇꯧꯔꯛꯇꯅ ꯐꯥꯗꯅ ꯆꯪꯕ ꯌꯥꯗꯗꯅ, ꯖꯟꯅꯠꯇ ꯆꯪꯕꯒꯤ ꯑꯌꯥꯕ ꯄꯤꯊꯣꯛꯈ꯭ꯔ ꯃꯇꯨꯡꯗ ꯀꯥꯟꯁꯤꯟꯕ ꯌꯥꯗꯗꯅ ꯂꯪꯊꯣꯛꯏꯁꯦ ꯁꯣꯝꯗ꯫ ꯑꯗꯨꯁꯨ, ꯑꯗꯨꯝꯕ ꯀꯥꯡꯕꯨꯗꯨꯁꯨ꯫ ꯑꯗꯨꯝꯕ ꯀꯥꯡꯕꯨꯗꯨꯅꯤ꯫ ꯖꯩꯁꯦ ꯈꯨꯗꯝ ꯑꯣꯏꯅ ꯃꯄꯥ ꯃꯃꯥꯒꯤ ꯌꯥꯊꯪ ꯏꯟꯗꯕ ꯃꯤꯁꯤꯡꯗꯨ, ꯃꯄꯥ ꯃꯃꯥꯅ ꯌꯥꯗꯅ ꯀꯣꯛꯇꯅ ꯅꯨꯡꯉꯥꯏꯇꯅ ꯁꯤꯈ꯭ꯔꯒꯗꯤ ꯑꯗꯨꯝꯕ ꯃꯆꯥꯗꯨꯁꯨ ꯃꯈꯣꯡ ꯅꯥꯝꯃ ꯖꯟꯅꯠꯇ ꯀꯥꯟꯁꯤꯜꯍꯜꯂꯒ ꯂꯥꯎꯔꯛꯀꯅꯤ ꯁꯥꯗꯤ ꯐꯔꯤꯁꯇꯥꯅ, ꯍꯥ? ꯌꯥꯈꯤꯔꯣꯏ ꯑꯗꯨ ꯃꯄꯥꯅ ꯌꯥꯗꯕ ꯃꯆꯥꯅꯦꯅ꯫ ꯁꯨꯝ ꯂꯪꯊꯛꯄ ꯑꯣꯏꯅ꯫ ꯃꯄꯥ ꯃꯃꯥꯅ ꯌꯥꯗ꯭ꯔꯗꯤ ꯑꯜꯂꯥꯍꯅ ꯌꯥꯗꯦ, ꯃꯄꯥ ꯃꯃꯥꯅ ꯌꯥꯗ꯭ꯔꯗꯤ ꯑꯜꯂꯥꯍꯅ ꯌꯥꯏ꯫ عطاء غير مجذوذ، عطاء غير مجذوذ. ꯃꯈꯣꯏꯉꯣꯟꯗ ꯄꯤꯒꯗꯧꯔꯤꯕ ꯈꯨꯗꯣꯜꯁꯤꯗꯤ ꯑꯆꯣꯞꯄ ꯈꯨꯗꯣꯜꯅꯦꯕ꯫ ꯑꯐꯕ ꯈꯨꯗꯣꯜ ꯅꯠꯇꯦꯕ꯫ ꯑꯆꯣꯞꯄ ꯈꯨꯗꯣꯜꯅꯤ ꯃꯈꯣꯏꯉꯣꯟꯗ ꯄꯤꯒꯗꯧꯔꯤꯁꯤ, ꯃꯈꯣꯏꯉꯣꯟꯗ ꯑꯇꯥ ꯇꯧꯒꯗꯧꯔꯤꯕ ꯈꯨꯗꯣꯜꯁꯦ ꯑꯆꯣꯞꯄ, ꯐꯠꯇꯕ, ꯑꯌꯥꯛꯄ ꯑꯗꯨꯒꯨꯝꯕ ꯄꯣꯠꯁꯛꯅꯦꯕ, ꯑꯃꯣꯠꯄ ꯄꯣꯠꯁꯛꯅꯤ, ꯈ꯭ꯋꯥꯏꯗꯒꯤ ꯍꯟꯊꯔꯕ ꯄꯣꯠꯁꯛꯅꯦꯕ꯫ ꯑꯗꯨꯒꯨꯝꯕ ꯄꯣꯠꯁꯛꯅꯤ ꯃꯈꯣꯏꯉꯣꯟꯗ ꯄꯤꯒꯗꯧꯔꯤꯕꯁꯤ꯫ فلا تك في مرية مما يعبد هؤلاء. فلا تك، ꯍꯦ ꯃꯨꯍꯝꯃꯗ, ꯅꯪ ꯑꯣꯏꯒꯅꯨ, في مرية، ꯆꯤꯡꯅꯕ ꯀꯥꯡꯕꯨꯁꯤꯡꯒꯤ ꯃꯅꯨꯡꯗ ꯅꯍꯥꯛ ꯆꯟꯒꯅꯨꯅꯦ꯫ ꯁꯛ ꯂꯩꯒꯅꯨ, ꯁꯨꯕꯥ ꯂꯩꯒꯅꯨ, ꯒꯐꯂꯠ ꯂꯩꯒꯅꯨ, ꯙꯣꯀꯥ ꯆꯥꯔꯨꯒꯅꯨ ꯅꯪ꯫ ꯙꯣꯀꯥ ꯆꯥꯔꯨꯒꯅꯨ, ꯈꯧꯒꯛ ꯆꯥꯔꯨꯒꯅꯨ, ꯆꯤꯡꯅꯔꯨꯒꯅꯨꯅꯦ ꯃꯨꯍꯝꯃꯗ ꯅꯪ꯫ ꯆꯤꯡꯅꯕ ꯃꯤꯁꯤꯡꯒꯤ ꯃꯅꯨꯡꯗ ꯑꯣꯏꯒꯅꯨ꯫ مما, ꯑꯗꯨꯒꯨꯝꯕ ꯄꯣꯠꯁꯤꯡ ꯑꯗꯨ, يعبد هؤلاء, ꯑꯁꯨꯝꯂꯕ ꯍꯥꯏꯕ ꯏꯟꯗꯕ ꯀꯥꯡꯕꯨꯁꯤꯡꯁꯤꯅ ꯂꯥꯠꯂꯤꯕ ꯑꯁꯤꯒꯤ ꯎꯔꯒ ꯅꯪ ꯑꯁꯤꯒꯤ ꯃꯔꯝꯗ ꯅꯈꯣꯏ ꯆꯤꯡꯅꯕ ꯀꯔꯤꯝꯇ ꯄꯣꯛꯀꯅꯨ ꯅꯍꯥꯛ꯫ ꯑꯜꯂꯥꯍꯅ ꯑꯜꯂꯥꯍꯒꯤ ꯔꯁꯨꯜꯗ ꯍꯥꯏꯔꯤꯅꯤ꯫ ꯌꯦꯡꯉꯣ, ꯍꯥꯎ ꯁꯤꯔꯀ ꯇꯧꯕ ꯀꯥꯡꯕꯨꯁꯤꯡ, ꯀꯨꯐꯨꯔ ꯇꯧꯕ ꯀꯥꯡꯕꯨꯁꯤꯡ, ꯗꯣꯖꯈꯤꯁꯤꯡ, ꯕꯗꯃꯥꯁꯁꯤꯡ, ꯕꯗꯕꯈꯇꯁꯤꯡ ꯑꯁꯦ ꯃꯈꯣꯏꯒꯤ ꯏꯕꯥꯗꯠ, ꯃꯈꯣꯏꯅ ꯂꯥꯠꯂꯤꯕ ꯑꯁꯦ ꯎꯔꯒ, ꯃꯈꯣꯏꯒꯤ ꯄꯨꯖꯥ ꯄꯥꯠ ꯑꯁꯤ ꯎꯔꯒ, ꯑꯁꯤꯒꯤ ꯊꯕꯛꯁꯤꯡ ꯑꯁꯤꯗꯒꯤ ꯅꯪ ꯀꯩꯁꯨ ꯙꯣꯀꯥ ꯆꯥꯔꯨꯒꯅꯨ, ꯆꯤꯡꯅꯕ ꯄꯣꯛꯎꯒꯅꯨ꯫ ꯑꯁꯨꯝꯕ ꯐꯠꯇꯕꯁꯨ ꯇꯧꯔꯒ ꯀꯔꯤꯒꯤꯅꯣ ꯃꯈꯣꯏꯅ ꯅꯨꯡꯉꯥꯏꯔꯤꯕ? ꯀꯔꯤꯒꯤꯅꯣ ꯃꯈꯣꯏꯅ ꯏꯖꯠ ꯂꯩꯔꯤꯕ? ꯀꯔꯤꯒꯤꯅꯣ ꯃꯈꯣꯏꯅ ꯀꯥꯃꯤꯌꯥꯕ ꯑꯣꯏꯔꯤꯕ? ꯅꯪ ꯀꯩꯁꯨ ꯆꯤꯡꯅꯕ ꯄꯣꯛꯎꯅꯣ꯫ ꯑꯩꯅ ꯃꯇꯝ ꯈꯔ ꯈꯛ ꯄꯤꯔꯤꯃꯤ꯫ ꯑꯥꯗ ꯑꯩꯅ ꯇꯧꯒꯗꯕ ꯊꯕꯛ ꯌꯥꯝ ꯋꯥꯠꯂꯤꯁꯤꯅꯦ ꯑꯜꯂꯥꯍꯅ ꯍꯥꯏꯔꯤꯁꯦ꯫ ما يعبدون, जो कुछ ꯃꯈꯣꯏꯅ ꯂꯥꯠꯂꯤꯕꯗꯣ, जो कुछ ꯃꯈꯣꯏꯅ ꯂꯥꯠꯆꯔꯤꯕꯗꯣ ꯑꯇꯩ ꯀꯔꯤꯝꯇꯒꯤ ꯑꯍꯦꯟꯕ ꯄꯣꯠ ꯅꯠꯇꯦ ꯂꯥꯠꯂꯤꯕꯗꯨꯒꯤ ꯃꯛꯁꯠꯁꯤ꯫ إلا ꯁꯨꯞꯅꯇꯪꯒꯤ, كما ꯈꯨꯗꯝ ꯑꯣꯏꯅ ꯍꯥꯏꯔ ꯃꯇꯝꯗ, يعبد ꯂꯥꯠꯈꯤꯕꯅꯦ, آباؤهم ꯃꯈꯣꯏꯒꯤ ꯃꯄꯥ ꯃꯄꯨꯁꯤꯡꯅ من قبل ꯍꯥꯟꯅ ꯃꯃꯥꯡꯊꯛꯇ꯫ ꯃꯈꯣꯏꯅ ꯂꯥꯠꯇ꯭ꯔꯤꯉꯩ ꯃꯃꯥꯡꯗ ꯃꯈꯣꯏꯒꯤ ꯃꯄꯥ ꯃꯄꯨꯁꯤꯡꯅ ꯍꯥꯟꯅ ꯂꯥꯠꯈꯤꯕꯗꯣ ꯑꯗꯨꯒꯤ ꯃꯇꯧ ꯇꯝꯃꯒ ꯂꯥꯠꯂꯤꯕꯅꯦ, ꯑꯇꯩ ꯀꯔꯤꯝꯇ ꯅꯠꯇꯦ ꯃꯈꯣꯏꯅ ꯂꯥꯠꯂꯤꯕꯗꯨ꯫ ꯁꯋꯥꯕꯀꯤ ꯅꯦꯀꯤꯒꯤ ꯅꯠꯇꯦ꯫ ꯃꯥꯏ ꯄꯥꯛꯀꯅꯤ ꯍꯥꯏꯅ ꯈꯜꯂꯒ ꯅꯠꯇꯦ, ꯑꯆꯨꯝꯕ ꯂꯝꯕꯤꯅꯦꯅ ꯈꯜꯂꯒ ꯅꯠꯇꯦ꯫ ꯕꯥꯞ ꯗꯥꯗꯥꯅ ꯂꯥꯠꯂꯝꯃꯤ, ꯍꯥꯟꯅ ꯑꯩꯈꯣꯏꯒꯤ ꯏꯃꯥꯡꯗ ꯂꯥꯠꯂꯝꯕꯅꯤ ꯍꯥꯏꯅ ꯑꯗꯨꯒꯤ ꯃꯇꯧ ꯇꯝꯃꯤꯕꯅꯦꯕ꯫ ꯁꯤꯅ ꯑꯜꯂꯥꯍꯅ ꯍꯥꯏꯔꯤꯁꯦ꯫ وإنا لموفوهم نصيبهم غير منقوص. ꯑꯩꯅ ꯑꯍꯦꯟꯕ ꯄꯤꯔꯣꯏ꯫ وإنا لموفوهم, ꯑꯃꯁꯨꯡ ꯇꯁꯦꯡꯅ ꯑꯩꯅ ꯃꯈꯣꯏꯕꯨ ꯄꯨꯔꯥ ꯄꯨꯔꯥ ꯄꯤꯒꯅꯤꯌꯦ, نصيبهم, ꯃꯈꯣꯏꯒꯤ ꯁꯔꯨꯛ ꯗꯨꯅꯤꯌꯥꯁꯤꯗ꯫ ꯗꯨꯅꯤꯌꯥꯗꯗꯤ ꯃꯈꯣꯏꯒꯤ ꯁꯔꯨꯛ ꯑꯩꯅ ꯏꯈꯤꯕꯗꯨ ꯋꯥꯠꯍꯟꯗꯅ ꯄꯤꯒꯅꯤ, ꯃꯔꯥꯡ ꯀꯥꯏꯅ ꯄꯤꯒꯅꯤ꯫ غير منقوص, ꯁꯨꯡꯋꯥꯠ ꯋꯥꯠꯍꯜꯂꯣꯏ꯫ غير منقوص, ꯅꯥꯀꯤꯁ ꯑꯣꯏꯍꯜꯂꯣꯏ, ꯋꯥꯠꯍꯜꯂꯣꯏꯕ ꯑꯩꯅ, ꯁꯨꯡꯋꯥꯠ ꯋꯥꯠꯍꯜꯂꯣꯏꯕ ꯃꯈꯣꯏꯉꯣꯟꯗ ꯑꯩꯅ꯫ ꯁꯨꯡꯋꯥꯠ ꯋꯥꯠꯍꯜꯂꯣꯏ, ꯃꯔꯥꯡ ꯀꯥꯏꯅ ꯄꯤꯒꯅꯤ꯫ ꯃꯈꯣꯏꯉꯣꯟꯗ ꯑꯩꯅ ꯁꯨꯡꯋꯥꯠ ꯋꯥꯠꯍꯜꯂꯣꯏ, ꯃꯈꯣꯏꯒꯤ ꯁꯔꯨꯛꯁꯤꯡ ꯑꯗꯨ ꯁꯨꯡꯋꯥꯠ ꯋꯥꯠꯍꯜꯂꯣꯏ꯫ ꯑꯃꯁꯨꯡ ꯑꯩꯅ ꯃꯈꯣꯏꯒꯤ عطاء غير مجذوذ, ꯑꯩꯅ ꯃꯈꯣꯏꯉꯣꯟꯗ ꯄꯤꯒꯗꯧꯔꯤꯕ ꯁꯔꯨꯛ ꯑꯇꯥ ꯊꯧꯖꯥꯟ ꯑꯁꯦ, ꯏꯅꯥꯝ ꯑꯁꯤ, ꯄ꯭ꯔꯥꯏꯖ ꯑꯁꯤ ꯃꯌꯦꯡ ꯁꯨꯛꯇꯥ ꯇꯥꯍꯜꯂꯣꯏꯕ ꯑꯩꯅ꯫ ꯃꯌꯦꯡ ꯁꯨꯛꯇꯥ ꯇꯥꯍꯜꯂꯣꯏ ꯑꯩꯅ꯫ ꯋꯥꯠꯄ ꯅꯥꯏꯅ ꯄꯤꯔꯣꯏꯕ ꯑꯩꯅ ꯃꯈꯣꯏꯉꯣꯟꯗ꯫ ꯋꯥꯠꯄ ꯅꯥꯏꯅ ꯄꯤꯔꯣꯏ, ꯍꯦꯟꯅ ꯊꯣꯏꯅ ꯄꯤꯒꯅꯦꯕ ꯃꯈꯣꯏꯒꯤ꯫ ꯀꯃꯤ ꯀꯣꯇꯥꯍꯤ ꯁꯨꯛꯂꯩ ꯂꯩꯍꯜꯂꯣꯏ ꯍꯥꯏꯕ ꯑꯜꯂꯥꯍꯅ꯫ ꯀꯣ, ꯁꯤꯐꯥꯎꯇꯪ ꯇꯧꯔꯁꯤ, ꯑꯥꯌꯠ 109 ꯁꯤꯐꯥꯎ꯫